ꯄꯨꯝꯅꯃꯛꯄꯨ ꯈꯨꯔꯨꯝꯖꯔꯤ꯫ ꯃꯌꯥꯝ ꯄꯨꯝꯅꯃꯛꯄꯨ ꯑꯜꯄꯅꯥ ꯈꯨꯃꯟ ꯆꯦꯅꯦꯜꯅ ꯇꯔꯥꯝꯅ ꯑꯣꯛꯆꯔꯤ꯫ ꯑꯩ ꯀꯨꯏꯔꯦ ꯚꯤꯗꯤꯑꯣ ꯕ꯭ꯂꯣꯒ ꯅꯝꯗꯕꯁꯨ ꯀꯨꯏꯔꯦ꯫ ꯑꯩ ꯂꯨꯍꯣꯡꯉ ꯃꯇꯨꯡꯗ ꯉꯁꯤ ꯑꯍꯥꯟꯕ ꯕ꯭ꯂꯣꯒꯅꯤ꯫ ꯉꯁꯤ ꯃꯃꯥꯅ ꯐꯣꯟ ꯄꯥꯏꯕꯤꯔꯤ꯫ ꯑꯩꯒꯤ ꯁꯦꯜꯐꯤ ꯁ꯭ꯇꯤꯛꯁꯨ ꯂꯣꯏꯅ ꯑꯥꯗ ꯊꯝꯃꯝꯃꯦ꯫ ꯍꯧꯖꯤꯛ ꯏꯄꯥꯝꯗ ꯈꯔꯅꯤ ꯂꯩꯕ ꯂꯥꯛꯄꯅꯤ꯫ ꯍꯧꯖꯤꯛ ꯑꯩꯈꯣꯏ ꯆꯤꯆꯦꯒꯤ ꯃꯆꯟꯅꯨꯄꯤ, ꯃꯆꯟꯅꯨꯄꯤ ꯍꯥꯏꯒꯗ꯭ꯔꯥ, ꯃꯆꯟꯅꯨꯄꯤ ꯑꯗꯒꯤ ꯑꯩꯒꯤ ꯏꯃꯥꯟꯅꯕꯤ ꯌꯥꯝꯅ ꯂꯨꯅ ꯇꯤꯟꯅꯕ ꯑꯉꯥꯡ ꯑꯣꯏꯔꯤꯉꯩꯗꯒꯤ, ꯑꯗꯣ ꯃꯥꯁꯨ ꯃꯧꯅꯤ, ꯃꯥꯏ ꯃꯅꯥꯎꯅꯨꯄꯤꯁꯨ ꯂꯥꯛꯀꯅꯤ꯫ ꯑꯗꯣ ꯃꯣꯏ ꯃꯌꯥꯝ ꯂꯥꯛꯄꯒꯤꯁꯨ ꯍꯔꯥꯎꯕ ꯑꯣꯏꯅ ꯑꯩ ꯉꯁꯤ ꯀꯩ ꯀꯩ ꯇꯧꯖꯕꯗꯣ ꯑꯗꯨꯝ ꯅꯨꯡꯊꯤꯟꯒꯤ ꯃꯇꯝꯅꯤ, ꯑꯌꯨꯛꯇꯗꯤ ꯆꯥꯕ ꯈꯣꯠꯄꯗꯤ ꯂꯧꯍꯧꯗ꯭ꯔꯦ ꯕ꯭ꯂꯣꯒꯁꯦ꯫ ꯍꯧꯖꯤꯛ ꯉꯥꯏꯍꯥꯛꯀꯤ ꯑꯣꯏꯅ ꯑꯗꯨꯝ ꯃꯌꯥꯝꯗ ꯁꯤꯌꯔ ꯇꯧꯖꯔꯛꯀꯦ꯫ ꯑꯩꯁꯨ ꯃꯦꯃꯣꯔꯤ ꯑꯣꯏꯅꯕꯒꯤꯗꯃꯛꯇ ꯂꯧꯖꯕꯅꯤ ꯚꯤꯗꯤꯑꯣꯁꯦ꯫ ꯑꯗꯣ ꯃꯣꯏ ꯂꯥꯛꯑꯅꯤ, ꯃꯣꯏꯁꯨ ꯂꯣꯏꯁꯤꯜꯂꯤ ꯍꯥꯏ꯫ ꯃꯣꯏ ꯚꯤꯗꯤꯑꯣ ꯂꯧꯅꯤꯗꯤ ꯈꯪꯗꯕꯅꯦꯕ꯫ ꯑꯗꯣ ꯑꯩꯅ ꯉꯁꯤ ꯑꯗꯨꯝ ꯏꯀꯥꯏꯒꯜꯂꯤ ꯌꯥꯝꯅ ꯏꯃꯥꯟꯅꯕꯤꯗꯣ꯫ ꯌꯦꯡꯁꯤ, ꯑꯩꯒꯤ ꯏꯃꯥꯟꯅꯕꯤꯗꯣ ꯀꯅꯥꯅꯣ ꯍꯥꯏꯕꯗꯨꯁꯨ ꯌꯦꯡꯃꯤꯟꯅꯔꯁꯤ꯫ ꯐꯤ ꯁꯨꯗ ꯂꯣꯏꯔꯦ, ꯐꯧꯗꯣꯛꯑꯅꯤ꯫ ꯑꯗꯨꯒ ꯑꯩꯒꯤ ꯃꯣꯏ ꯂꯥꯛꯄꯒꯤ ꯑꯩ ꯀꯔꯤ ꯀꯔꯤ ꯇꯧꯁꯤꯅꯣ ꯈꯜꯂꯤꯅꯤ, ꯇꯧꯒꯦ꯫ ꯀꯔꯤ ꯀꯔꯤ ꯇꯧꯕꯗꯣ ꯑꯗꯨꯝ ꯌꯦꯡꯍꯜꯂꯛꯀꯦ ꯃꯌꯥꯝꯗ꯫ ꯑꯄꯦꯜ ꯄꯥꯝꯕꯤ꯫ ꯑꯄꯦꯜꯁꯦ ꯄꯥꯜꯂꯀꯥꯟꯗ ꯑꯩ ꯍꯦꯛꯑ ꯍꯦꯛꯑꯒ ꯆꯥꯕꯗꯣ ꯌꯦꯡꯍꯜꯂꯛꯀꯦ꯫ ꯁꯤꯅ ꯀ꯭ꯔꯤꯁꯅ ꯃꯣꯔꯣꯛ꯫ ꯁꯤꯅ ꯀ꯭ꯔꯤꯁꯅ ꯃꯣꯔꯣꯛ꯫ ꯁꯤ ꯀꯔꯤ ꯀꯔꯤ ꯄꯥꯝꯕꯤꯅꯣ ꯕꯕꯥꯒ ꯃꯃꯥꯒꯅ ꯊꯥꯔꯤꯅꯣ? ꯁꯤ ꯀꯩꯅꯣ? ꯁꯤꯅ ꯀꯐꯣꯏ ꯄꯥꯝꯕꯤ꯫ ꯍꯥꯏꯔꯣ, ꯌꯦꯡꯍꯜꯂꯣ꯫ ꯁꯤꯅ ꯀꯐꯣꯏ, ꯑꯅꯥꯔ꯫ ꯁꯤꯒꯁꯦ ꯍꯥꯏꯔꯣ, ꯀꯔꯤ ꯀꯔꯤꯅꯣ? ꯑꯗꯒꯤ ꯁꯤꯅ ꯑꯩꯈꯣꯏꯒꯤ ꯒꯪꯒꯥ ꯕꯣꯔꯣꯏ, ꯒꯪꯒꯥ ꯕꯣꯔꯣꯏ ꯑꯍꯥꯟꯕ ꯑꯃꯈꯛꯇꯪ ꯄꯥꯜꯂꯤꯁꯦ꯫ ꯁꯦ꯫ ꯏꯟꯖꯥꯡ ꯇꯧꯔꯣ꯫ ꯄꯨꯈ꯭ꯔꯤꯒꯤ ꯎꯔꯤ ꯊꯥꯔꯝꯕ ꯃꯌꯥꯝ ꯂꯣꯏꯅ ꯂꯣꯛꯅ ꯂꯣꯏꯈꯔꯦ ꯍꯧꯖꯤꯛ꯫ ꯃꯔꯨꯒ ꯂꯣꯏ ꯂꯣꯛꯅ ꯂꯣꯏꯔꯦ ꯍꯧꯖꯤꯛ꯫ ꯃꯔꯨ ꯐꯧꯔꯤ꯫ ꯁꯤꯒꯤ ꯂꯐꯨ ꯄꯥꯝꯕꯤꯁꯤꯅ ꯑꯩꯈꯣꯏꯒꯤ ꯊꯥꯏꯂꯦꯟꯒꯤ ꯆꯥꯔꯥꯅ ꯑꯩꯅ ꯊꯥꯔꯤꯅꯤ꯫ ꯍꯌꯦꯡ ꯂꯐꯣꯏ ꯄꯥꯜꯂꯒ ꯀꯃꯥꯏꯅ ꯄꯥꯟꯕ ꯌꯦꯡꯕ ꯍꯥꯏꯅꯤ꯫ ꯌꯦꯅꯝ ꯑꯍꯦꯛꯄ ꯂꯩꯍꯧꯋꯤꯀꯣ, ꯃꯥ? ꯂꯩꯍꯧꯕꯅꯤ꯫ ꯌꯥꯝ ꯍꯦꯛꯆꯜꯂꯨꯔꯅꯨ꯫ ꯌꯥꯝꯅ ꯍꯦꯛꯎꯔꯅꯨ꯫ ꯐꯗꯤꯒꯣꯝ ꯃꯣꯏ ꯆꯥꯕ꯭ꯔꯥ ꯈꯪꯗꯦ꯫ ꯁꯤꯅ ꯈꯥꯃꯦꯟ ꯑꯁꯤꯟꯕꯤ ꯄꯥꯝꯕꯤ꯫ ꯈꯥꯃꯦꯟ ꯑꯁꯤꯟꯕꯤꯁꯤꯗꯤ ꯃꯁꯥꯡꯁꯤꯃ ꯈꯥꯃꯦꯟ ꯑꯁꯤꯟꯕꯤ ꯉꯥꯛꯇꯅꯤ꯫ ꯑꯩꯈꯣꯏꯒꯤ ꯆꯤꯆꯦꯒ ꯑꯩꯒꯁꯦ, ꯃꯆꯥꯅꯨꯄꯤ ꯑꯅꯤꯁꯦ ꯈꯥꯃꯦꯟ ꯑꯁꯤꯟꯕꯤꯁꯦ ꯌꯥꯝ ꯊꯋꯥꯏ ꯑꯣꯏ ꯍꯥꯏꯅ ꯄꯄꯥꯅ ꯈꯥꯃꯦꯟ ꯑꯁꯤꯟꯕꯤ ꯉꯥꯛꯇ ꯊꯥꯕꯤꯗꯅ ꯂꯣꯏꯔꯦ꯫ ꯍꯧꯖꯤꯛ ꯂꯩꯗ꯭ꯔꯦ ꯑꯝꯇ ꯈꯥꯃꯦꯟ ꯑꯁꯤꯟꯕꯤ꯫ ꯇꯤꯡꯈꯪ ꯉꯥꯛꯇ ꯁꯤꯁꯦ ꯐꯣꯏꯕꯗ ꯃꯈꯥ ꯃꯈꯥ ꯊꯪꯕꯗꯣ ꯍꯦꯛꯎ꯫ ꯁꯤꯅ ꯑꯩꯈꯣꯏ ꯃꯩꯇꯩꯔꯣꯟꯗ ꯍꯥꯏꯔꯒ ꯑꯋꯥ ꯐꯗꯤꯒꯣꯝ ꯍꯥꯏꯅ ꯍꯥꯏꯕ꯫ ꯏꯝꯐꯥꯜ ꯔꯣꯝꯗ ꯃꯅꯤꯄꯨꯔꯗꯗꯤ, ꯃꯅꯤꯄꯨꯔꯗ ꯀꯔꯤ ꯍꯥꯏꯕ? ꯁꯥ ꯃꯔꯣꯏ ꯍꯥꯏꯕ꯫ ꯁꯥ ꯃꯔꯣꯏ ꯍꯥꯏ ꯃꯥꯜꯂꯦ꯫ ꯑꯅꯧꯕꯗꯨꯅꯤ ꯅꯠꯇ꯭ꯔꯥ? ꯂꯣꯏ ꯄꯥꯟꯈꯠꯂꯛꯑꯦ ꯑꯃꯨꯛꯀ꯫ ꯁꯦ, ꯁꯤꯅ ꯑꯩꯈꯣꯏꯒꯤ ꯘꯤ ꯃꯣꯔꯣꯛ ꯄꯥꯟꯈꯠꯂꯛꯏꯁꯦ꯫ ꯅꯧꯅ ꯄꯥꯟꯈꯠꯂꯛꯄ꯫ ꯃꯣꯔꯣꯛꯁꯦ ꯍꯦꯛꯑꯔꯣꯏꯒꯦ, ꯂꯩꯍꯧꯋꯤ ꯍꯥꯏꯃꯤꯅ꯫ ꯁꯤꯒꯁꯨ ꯆꯔꯣꯡ ꯆꯔꯣꯡ ꯄꯥꯜꯂꯤꯁꯦ꯫ ꯁꯤꯅ ꯎ ꯃꯣꯔꯣꯛꯁꯤꯁꯨ ꯄꯥꯟꯈꯠꯂꯛꯏꯁꯦ ꯅꯧꯅ ꯑꯃꯨꯛꯀ ꯑꯃꯨꯛ꯫ ꯁꯤꯅ ꯎ ꯃꯣꯔꯣꯛ ꯄꯥꯟꯈꯠꯂꯛꯏꯁꯦ꯫ ꯑꯁꯤꯅ ꯀ꯭ꯔꯤꯁꯅ ꯃꯣꯔꯣꯛ ꯑꯖꯨꯡꯕꯤꯗꯣ꯫ ꯑꯁꯤꯁꯦ ꯆꯔꯣꯡ ꯆꯔꯣꯡ ꯄꯥꯜꯂꯤ꯫ ꯁꯤꯅ ꯆꯔꯣꯡ ꯆꯔꯣꯡ ꯄꯥꯟꯕꯤ꯫ ꯅꯨꯡꯁꯥ ꯌꯥꯝ ꯁꯥꯏ꯫ ꯁꯦ꯫ ꯑꯩ ꯕꯣꯔꯥ ꯀꯔꯤ ꯀꯔꯤꯅꯣ ꯆꯥꯅꯕ ꯇꯧꯒꯦ꯫ ꯌꯦꯔꯨꯝ ꯕꯣꯔꯥ ꯍꯧꯕꯤꯒꯦ, ꯌꯦꯔꯨꯝꯒ ꯁꯤꯗ ꯌꯥꯝ ꯍꯥꯞꯄꯔꯣꯏ꯫ ꯑꯩ ꯌꯦꯡꯍꯟꯒꯦ꯫ ꯑꯩꯒꯤ ꯁꯦꯜꯐꯤ ꯁ꯭ꯇꯤꯛ ꯊꯝꯃꯝꯕꯗꯨꯅ ꯀꯩꯝꯇ ꯅꯨꯡꯉꯥꯏꯇ꯭ꯔꯦ꯫ ꯑꯩꯒꯤ ꯏꯃꯥꯟꯅꯕꯤꯗꯣ ꯌꯦꯅꯝ ꯌꯥꯝ ꯄꯥꯝꯃꯦ, ꯌꯦꯅꯝ ꯕꯣꯔꯥ꯫ ꯃꯥꯒꯤ ꯌꯦꯅꯝ ꯕꯣꯔꯥ ꯑꯃ ꯇꯧꯕꯤꯒꯦ꯫ ꯑꯗꯨꯒ ꯑꯩ ꯏꯃꯥꯟꯅꯕꯤ ꯃꯅꯥꯎꯅꯨꯄꯤꯗꯣ, ꯑꯩꯁꯨ ꯏꯅꯥꯎꯅꯨꯄꯤ ꯑꯣꯏꯔꯦ, ꯌꯥꯝ ꯅꯨꯡꯁꯤ꯫ ꯃꯥꯅ ꯇꯤꯜꯍꯧ ꯌꯥꯝ ꯄꯥꯝꯃꯤ, ꯃꯥꯒꯤꯅ ꯇꯤꯜꯍꯧ ꯕꯣꯔꯥ ꯑꯃ ꯍꯧꯕꯤꯒꯦ꯫ ꯑꯩꯁꯦ ꯁꯤꯒ ꯁꯨꯝ ꯊꯝꯃꯒ ꯇꯧꯔꯒꯦ꯫ ꯁꯤ ꯁꯤ ꯁꯣꯏꯕ ꯂꯣꯏꯔꯦ꯫ ꯇꯤꯜꯍꯧ ꯑꯃꯨꯛ ꯁꯥꯏꯠꯇ ꯁꯣꯏꯒꯦ, ꯑꯗꯨꯒ ꯀꯣꯟꯅ ꯇꯣꯠꯀꯦ ꯇꯣꯉꯥꯟ ꯇꯣꯉꯥꯟ꯫ ꯑꯩ ꯏꯃꯥꯟꯅꯕꯤꯒꯤ ꯃꯅꯥꯎꯅꯨꯄꯤꯗꯨꯅ ꯆꯦꯅꯝ ꯆꯥꯗꯦ꯫ ꯃꯥꯗꯤ ꯇꯤꯜꯍꯧ ꯌꯥꯝ ꯄꯥꯝꯃꯦ꯫ ꯂꯨꯍꯣꯡꯕꯗꯁꯨ ꯌꯥꯎ ꯐꯪꯍꯧꯗ꯭ꯔꯦ ꯃꯥꯁꯦ꯫ ꯃꯥꯁꯦ ꯗꯦꯜꯂꯤꯗ ꯂꯩ, ꯑꯗꯨꯗꯨꯅ ꯌꯥꯎꯕ ꯂꯥꯛꯄꯗ ꯅꯪꯍꯧꯗ꯭ꯔꯦ꯫ ꯃꯥ ꯌꯥꯎꯔꯝꯃꯗꯤ ꯌꯥꯝ ꯅꯨꯡꯉꯥꯏꯒꯗꯅꯤ꯫ ꯃꯥ ꯌꯥꯝ ꯄꯥꯝꯖꯩ ꯂꯥꯡꯕꯗ꯫ ꯃꯥꯅꯁꯨ ꯍꯥꯟꯅꯗꯒꯤ ꯂꯨꯍꯣꯡꯕꯒꯤ ꯃꯥꯅ ꯁꯤꯁꯤ ꯇꯧꯅꯤ ꯍꯥꯏꯅ ꯃꯌꯥꯝ ꯄ꯭ꯔꯣꯒ꯭ꯔꯥꯝꯒꯤ ꯃꯔꯝꯗꯁꯨ ꯈꯟꯖꯅ ꯂꯩꯖꯕꯒ ꯑꯝꯐꯥꯎ ꯊꯨꯡꯗ꯭ꯔꯦ꯫ ꯑꯗꯣ ꯉꯁꯤ ꯑꯍꯥꯟꯕꯅꯤ ꯑꯩꯅ ꯂꯨꯍꯣꯡꯉ ꯃꯇꯨꯡꯗ ꯏꯄꯥꯝꯗ ꯂꯩꯕ ꯂꯥꯛꯄꯗ꯫ ꯃꯣꯏꯁꯨ ꯍꯧꯖꯤꯛ ꯂꯥꯛꯏ ꯌꯨꯝꯗ꯫ ꯑꯗꯨꯅ ꯑꯩ ꯎꯅꯕ ꯂꯥꯛꯀꯅꯤ ꯍꯥꯏ ꯃꯣꯏꯁꯨ꯫ ꯃꯣꯏ ꯂꯥꯛꯑꯒꯁꯨ ꯆꯤꯡꯍꯜꯂꯛꯑꯒꯦ꯫ ꯍꯧꯖꯤꯛꯀꯤ ꯑꯣꯏꯅꯗꯤ ꯑꯩ ꯃꯣꯏ ꯕꯣꯔꯥ ꯌꯥꯝ ꯄꯥꯝꯃꯤ, ꯕꯣꯔꯥ ꯍꯧꯒꯦ꯫ ꯑꯇꯩꯗꯤ ꯃꯣꯏ ꯆꯥ ꯊꯛꯀꯗꯕ ꯑꯣꯏꯔꯗꯤ ꯆꯥ ꯂꯣꯟꯕꯤꯅꯤ꯫ ꯂꯥꯛꯑꯒ ꯑꯣꯏꯅ ꯂꯣꯟꯒꯦ, ꯑꯗꯨꯗꯤ ꯀꯨꯏꯔꯔꯣꯏ, ꯑꯏꯪꯕꯗꯤ ꯂꯩ꯫ ꯍꯧꯖꯤꯛ ꯅꯨꯡꯁꯥ ꯌꯥꯝ ꯁꯥꯒꯠꯂꯕꯅꯤꯅ ꯆꯥ ꯊꯛꯀꯗꯕ ꯃꯥꯟꯗꯦ꯫ ꯍꯣꯔꯦꯟ ꯂꯥꯛꯑꯒ ꯌꯦꯡꯍꯜꯂꯛꯀꯦ꯫ ꯏꯀꯥꯏꯒꯜꯂꯤ ꯌꯥꯝꯅ ꯑꯩꯒꯤ ꯏꯃꯥꯟꯅꯕꯤꯗꯣ꯫ ꯃꯥꯒ ꯚꯤꯗꯤꯑꯣꯗ ꯑꯝꯇ ꯐꯖꯅ ꯑꯝꯐꯥꯎ ꯎꯠꯇ꯭ꯔꯤ꯫ ꯃꯥ ꯑꯝꯐꯥꯎ ꯌꯥꯎꯗ꯭ꯔꯤ ꯚꯤꯗꯤꯑꯣꯗ, ꯌꯥꯎꯔꯁꯨ ꯃꯆꯦꯠ ꯃꯆꯦꯠꯅꯤ꯫ ꯍꯣꯔꯦꯟ ꯂꯥꯛꯑꯒ ꯌꯦꯡꯍꯟꯒꯦ꯫ ꯇꯤꯜꯍꯧꯁꯦ ꯌꯥꯔꯗ꯭ꯔꯥ ꯈꯪꯗꯦ꯫ ꯑꯩ ꯌꯥꯔꯦ꯫ ꯏꯅꯥꯎꯅꯨꯄꯤ ꯅꯨꯡꯁꯤꯕꯗ ꯑꯩ ꯀꯞꯄꯦ꯫ ꯑꯁ, ꯂꯣꯏꯔꯦ ꯑꯩ꯫ ꯇꯧꯗꯣꯏꯁꯦ ꯏꯅꯥꯎꯅꯨꯄꯤ ꯅꯨꯡꯁꯤꯕꯗ ꯑꯩ ꯀꯞꯄꯤ ꯀꯟꯅ ꯍꯧꯖꯤꯛ꯫ ꯃꯣꯏ ꯂꯥꯛꯄꯒꯤ ꯍꯌꯦꯡ ꯍꯣꯔꯦꯟ ꯃꯣꯏ ꯂꯥꯛꯑꯒ ꯌꯦꯡꯍꯟꯗꯣꯏꯅꯤ ꯑꯩꯅ꯫ ꯑꯩ ꯀꯞꯄ ꯀꯞꯄꯒ ꯃꯣꯏꯒꯤꯗꯃꯛꯇ ꯇꯧꯔꯤꯁꯦ꯫ ꯐꯥꯒꯤ ꯇꯧꯕꯅꯤꯗ, ꯑꯩ ꯌꯥꯝꯅ ꯍꯩꯇꯦ ꯑꯦꯛꯇꯤꯡꯒ ꯑꯝꯇ꯫ ꯏꯁꯩꯒ ꯉꯥꯏꯍꯥꯛ ꯃꯇꯦꯛ ꯑꯃ ꯉꯪꯊꯣꯛꯑꯒ ꯑꯩꯅꯒ ꯀꯞꯁꯤꯟꯅꯔꯕ ꯄꯨꯔꯥ ꯑꯁꯦꯡꯕ ꯃꯥꯟꯗ꯭ꯔꯣꯕꯅꯤ꯫ ꯁꯣꯏꯕ ꯂꯣꯏꯁꯤꯜꯂꯛꯑꯦ꯫ ꯁꯤꯗ ꯇꯤꯜꯍꯧ ꯂꯩꯔꯦ, ꯁꯤꯗꯅ ꯃꯅꯥ ꯃꯁꯤꯡꯗꯣ ꯂꯩꯔꯦ꯫ ꯏꯅꯥꯎꯅꯨꯄꯤ꯫ ꯏꯅꯥꯎꯄꯤꯗꯣ ꯌꯦꯅꯝ ꯆꯥꯗꯦ, ꯑꯗꯣ ꯌꯦꯅꯝ ꯇꯥꯊꯣꯛꯈ꯭ꯔꯦ ꯁꯤꯗ ꯈꯔ꯫ ꯌꯦꯅꯝ ꯍꯥꯞꯇꯣꯛꯀꯦ, ꯈꯟꯗꯣꯛꯀꯦ ꯌꯦꯅꯝꯁꯦ꯫ ꯕꯦꯁꯟ ꯍꯥꯞꯀꯦ꯫ ꯍꯜꯗꯤ, ꯌꯥꯏꯉꯪ ꯈꯔ ꯍꯥꯞꯀꯦ꯫ ꯁꯤꯅ ꯁꯣꯗꯥꯅꯤ꯫ ꯁꯣꯗꯥ ꯈꯤꯇꯪ ꯍꯥꯞꯀꯦ꯫ ꯁꯤꯅ ꯙꯅꯤꯌꯥ, ꯙꯅꯤꯌꯥ ꯄꯥꯎꯗꯔ꯫ ꯁꯤꯅ ꯖꯤꯔꯥ꯫ ꯖꯤꯔꯥꯒ ꯔꯕꯥ ꯈꯔ ꯌꯥꯎꯔꯦ ꯈꯔ꯫ ꯍꯥꯎꯅ ꯇꯧꯒꯦ ꯉꯁꯤꯗꯤ, ꯍꯥꯎꯕꯤꯕ꯫ ꯔꯦꯗ ꯆꯤꯂꯤ ꯄꯥꯎꯗꯔ꯫ ꯌꯥꯝ ꯍꯥꯞꯄꯔꯣꯏꯒꯦ, ꯁꯤꯗꯤ ꯀꯣꯟꯅ ꯆꯥꯏꯁꯤꯜꯂꯁꯨ ꯌꯥꯕꯅꯤ꯫ ꯈꯤꯇꯪ ꯍꯥꯞꯀꯦ꯫ ꯁꯤꯁꯦ ꯍꯪꯒꯥꯝ ꯃꯔꯨ ꯑꯁꯨꯕꯅꯤ, ꯃꯅꯝ ꯅꯨꯡꯁꯤꯅꯕ ꯈꯤꯇꯪ ꯍꯥꯞꯀꯦ꯫ ꯏꯟꯖꯥꯡ ꯊꯣꯡꯕꯗ ꯀꯩꯅꯣ, ꯁꯥꯒ ꯊꯣꯡꯕꯗꯗꯤ ꯍꯥꯎꯕꯅꯦ ꯍꯪꯒꯥꯝ ꯃꯔꯨꯁꯦ꯫ ꯑꯩꯒꯤꯁꯦ ꯁꯣꯝꯗꯒꯤ ꯀꯔꯟꯒꯤ ꯃꯉꯥꯜꯁꯤꯅ ꯐꯖꯅ ꯎꯗ꯭ꯔꯦ, ꯕ꯭ꯂꯔ ꯆꯠꯄ ꯑꯗꯨꯃꯥꯏꯅ ꯇꯧꯔꯦ ꯚꯤꯗꯤꯑꯣꯁꯦ꯫ ꯑꯣ, ꯑꯩ ꯀꯔꯤ ꯍꯥꯞꯀꯗꯕ ꯀꯩꯅꯣꯝ ꯋꯥꯠꯄꯅꯦ꯫ ꯃꯦꯟ ꯃꯔꯨ ꯑꯣꯏꯕ ꯍꯥꯞꯄꯝꯗ꯭ꯔꯦ꯫ ꯉꯥꯏꯈꯣꯀꯣ, ꯁꯣꯜꯠ ꯍꯥꯞꯄ ꯀꯥꯎꯔꯦ꯫ ꯆꯥꯃꯁ꯫ ꯂꯣꯏꯔꯦ, ꯍꯧꯖꯤꯛ ꯇꯣꯠꯂꯒꯦ ꯐꯖꯅ꯫ ꯑꯩꯅꯦ ꯁꯣꯏꯕꯨꯝꯅꯤ꯫ ꯏꯃꯥꯟꯅꯕꯤ ꯂꯥꯛꯇꯣꯔꯦꯅ ꯍꯔꯥꯎꯕꯗ ꯊꯨꯝ ꯍꯥꯞꯄ ꯀꯥꯎꯔꯝꯗꯣꯔꯦ꯫ ꯏꯟꯖꯥꯡ ꯍꯥꯎꯅꯕꯒꯤ ꯍꯥꯏꯅ ꯕꯣꯔꯥ ꯍꯧꯕ꯭ꯔꯥ ꯍꯥꯏꯕꯨ ꯊꯨꯝ ꯌꯥꯎꯗꯕ ꯕꯣꯔꯥ ꯄꯤꯖꯔꯝꯃꯅꯤ ꯀꯅꯥꯅꯁꯦ꯫ ꯂꯣꯏꯔꯦ꯫ ꯁꯤꯁꯤꯅ ꯌꯦꯔꯨꯝꯁꯦ ꯑꯩꯒꯤ ꯃꯔꯨꯁꯦ ꯈꯔ ꯈꯥꯏꯗꯣꯛꯍꯧꯒꯦ꯫ ꯁꯤꯒ ꯂꯩ ꯄꯄꯥ, ꯄꯄꯥꯒꯤ ꯐꯣꯟꯗ ꯑꯩ ꯚꯤꯗꯤꯑꯣ ꯂꯧꯒꯦ ꯉꯁꯤ꯫ ꯑꯩꯒꯤ ꯐꯣꯟꯗꯣ ꯁ꯭ꯇꯣꯔꯦꯖ ꯐꯨꯜ ꯍꯥꯏꯔꯦ, ꯚꯤꯗꯤꯑꯣ ꯃꯌꯥꯝ꯫ ꯃꯃꯥꯒꯤ ꯐꯣꯟꯗꯒꯤ ꯉꯥꯏꯍꯥꯛ ꯌꯦꯡꯉꯣ꯫ ꯄꯄꯥꯒꯤ ꯃꯣꯕꯥꯏꯜ ꯚꯤꯗꯤꯑꯣ ꯂꯧꯒꯦ, ꯀꯃꯥꯏꯅ ꯁ꯭ꯇꯣꯔꯦꯖ ꯐꯨꯜ ꯑꯣꯏꯗꯣꯏꯅꯣ? ꯄꯄꯥꯒꯤ ꯐꯣꯟꯗꯒꯤ ꯚꯤꯗꯤꯑꯣ ꯂꯧꯔꯤꯅꯤ, ꯀꯣꯟꯅ ꯑꯩꯉꯣꯟꯗ ꯍꯥꯞꯆꯤꯟꯒꯦ, ꯑꯗꯨꯒ ꯊꯥꯡꯒꯠꯇꯣꯏꯅꯤ꯫ ꯌꯦꯅꯝꯁꯨ ꯇꯣꯠꯄ ꯂꯣꯏꯔꯦ꯫ ꯁꯤꯗ ꯂꯩꯔꯦ, ꯊꯥꯎ ꯃꯨꯜꯂꯛꯑꯦ꯫ ꯁꯤꯅ ꯌꯦꯅꯝ ꯕꯣꯔꯥꯒꯤ, ꯁꯤꯗꯅ ꯇꯤꯜꯍꯧ ꯕꯣꯔꯥ꯫ ꯎꯗ꯭ꯔꯤ꯫ ꯀꯣꯟꯅ ꯎꯍꯜꯂꯒꯦ, ꯐꯖꯅ ꯎꯍꯜꯂꯒꯦ꯫ ꯌꯦꯅꯝ ꯕꯣꯔꯥ ꯂꯣꯏꯔꯦ꯫ ꯍꯧꯖꯤꯛ ꯇꯤꯜꯍꯧ ꯕꯣꯔꯥ ꯑꯃꯨꯛ ꯍꯧꯔꯒꯦ꯫ ꯁꯤꯗ ꯂꯩꯔꯦ ꯇꯤꯜꯍꯧ꯫ ꯕꯣꯔꯥꯒ ꯆꯥ ꯑꯍꯥꯎꯕ ꯑꯃ ꯇꯧꯁꯤꯔꯥ ꯅꯠꯇ꯭ꯔꯒ ꯀꯔꯤ ꯇꯧꯁꯤꯅꯣ ꯈꯜꯂꯤꯅꯤ꯫ ꯑꯇꯩꯗꯤ ꯑꯆꯥꯄꯣꯠ ꯂꯩ꯫ ꯍꯧꯖꯤꯛꯇꯤ ꯕꯣꯔꯥ ꯑꯅꯤ ꯍꯧꯔꯦ, ꯆꯅꯝ ꯕꯣꯔꯥꯒ ꯇꯤꯜꯍꯧ ꯕꯣꯔꯥꯒ ꯑꯃ ꯇꯧꯕꯤꯔꯦ꯫ ꯍꯣꯔꯦꯟꯗꯣ ꯃꯣꯏ ꯁꯥꯕꯁꯤꯗ ꯆꯥ ꯊꯛꯅꯤꯡꯗꯕ ꯇꯥꯔꯗꯤ ꯑꯏꯪꯕ ꯑꯣꯏꯅ ꯄꯤꯔꯅꯤ꯫ ꯑꯗ ꯁꯤꯗ ꯏꯁꯤꯡ ꯁꯥꯍꯟꯅ ꯂꯩꯔꯦ꯫ ꯆꯥ ꯁꯪꯒꯣꯝ ꯊꯛꯀꯗꯕ ꯑꯣꯏꯔꯗꯤ ꯁꯤꯁꯦ ꯁꯨꯝ ꯉꯥꯏꯍꯥꯛꯇꯪꯗ ꯂꯣꯏꯔꯅꯤ꯫ ꯁꯤ ꯂꯣꯏꯔꯒ ꯑꯩꯁꯨ ꯔꯦꯗꯤ ꯑꯣꯏꯔꯦ, ꯃꯣꯏ ꯉꯥꯏ ꯂꯩꯔꯅꯤ꯫ ꯊꯣꯛꯂꯛꯇ꯭ꯔꯤꯕ ꯈꯪꯗꯦ, ꯑꯩ ꯍꯧꯖꯤꯛ ꯃꯣꯏꯗ ꯐꯣꯟ ꯇꯧꯒꯦ꯫ ꯀꯛꯊꯠꯂꯛꯏ꯫ ꯑꯩꯈꯣꯏ ꯒꯨꯂꯨꯅ ꯀꯛꯊꯠꯄ ꯃꯥꯜꯂꯤ꯫ ꯑꯩꯈꯣꯏ ꯏꯅꯥꯎꯄꯤꯗ ꯇꯧꯒꯦ꯫ ꯃꯣꯏꯁꯤꯕꯨ ꯀꯥꯏ ꯀꯥꯏ ꯆꯠꯈ꯭ꯔꯤꯅꯣ ꯁꯤꯕꯨ? ꯄꯨꯡ 3 ꯇꯥꯁꯤꯜꯂꯦ ꯍꯧꯖꯤꯛꯐꯥꯎ ꯐꯣꯟꯁꯨ ꯊꯥꯡꯒꯠꯇꯦ꯫ ꯀꯔꯤ ꯇꯧꯔꯤꯅꯣ ꯁꯤꯕꯨ? আপুনি কল কৰি থকা ব্যক্তিজন ꯑꯩꯈꯣꯏ ꯏꯅꯥꯎꯄꯤ ꯑꯃꯗ ꯑꯃꯨꯛ ꯇꯧꯔꯒꯦ꯫ ꯃꯥꯏ ꯅꯝꯕꯔꯗꯣ ꯕꯣꯔꯥ ꯀꯥꯈꯤ ꯇꯥꯔꯦ꯫ ꯋꯦꯇꯤꯡ꯫ You can wait or ꯑꯩꯈꯣꯏꯒꯤ ꯋꯦꯇꯤꯡ ꯕꯥꯕꯨꯅꯤꯅꯤ ꯁꯤꯗꯤ꯫ ꯑꯩ ꯂꯣꯏꯔꯒ ꯇꯧꯔꯒꯦ ꯉꯥꯏꯍꯥꯛ ꯂꯩꯔꯒ꯫ ꯃꯣꯏ ꯂꯥꯡꯉꯝꯈꯤꯅꯤ꯫ ꯂꯩ ꯂꯣꯏꯔꯦ꯫ ꯌꯦꯡꯕꯗꯗꯤ ꯍꯥꯎꯒꯗꯕ ꯃꯥꯜꯂꯤ꯫ ꯍꯣꯔꯦꯟ ꯏꯅꯥꯎꯄꯤꯗꯨꯅ ꯆꯥꯔꯒ ꯍꯥꯎꯏ ꯍꯥꯏꯗꯣꯏꯔꯥ ꯍꯥꯎꯇꯦ ꯍꯥꯏꯗꯣꯏꯔꯥ꯫ ꯁꯣꯝꯗ ꯃꯆꯦꯅ ꯅꯨꯡꯁꯤꯃꯟꯈꯤꯗꯅ ꯁꯣꯝꯗ ꯀꯞ ꯀꯞꯅ ꯇꯧꯖꯔꯤꯅꯤ ꯁꯤ꯫ ꯕꯣꯔꯥ ꯂꯣꯏꯔꯦ꯫ ꯑꯩꯒꯤ ꯄꯀꯣꯔꯥ ꯔꯦꯗꯤ ꯑꯣꯏꯔꯦ꯫ ꯁꯤꯗ ꯊꯝꯃꯝꯃꯒꯦ꯫ ꯍꯧꯖꯤꯛ ꯃꯣꯏ ꯉꯥꯏꯔꯤ꯫ ꯍꯔꯥꯎꯕꯗ ꯃꯣꯏ ꯂꯥꯛꯑꯦ꯫ ꯍꯧꯖꯤꯛ ꯊꯣꯛꯂꯦ꯫ ꯑꯩ ꯒꯦꯠꯇ ꯉꯥꯏ ꯂꯩꯔꯨꯒꯦ꯫ ꯆꯪꯉꯛ ꯇꯥꯔꯦ꯫ ꯑꯩꯒꯤ ꯂꯨꯍꯣꯡꯕꯒꯤ ꯚꯤꯗꯤꯑꯣꯁꯨ ꯃꯌꯥꯝꯅ, ꯂꯨꯍꯣꯡꯕꯒꯤ ꯚꯤꯗꯤꯑꯣ ꯍꯥꯏꯕꯗꯣ ꯍꯧꯖꯤꯛ ꯈꯔ ꯀꯨꯏꯔꯅꯤ ꯉꯥꯏꯕꯗ, ꯚꯤꯗꯤꯑꯣꯗꯣ ꯂꯥꯛꯇ꯭ꯔꯤ꯫ ꯑꯩꯉꯣꯟꯗ ꯂꯩꯔꯤꯗꯨꯗꯤ ꯍꯥꯏꯗꯤ ꯃꯤꯉꯣꯟꯗꯒꯤ ꯑꯗꯨꯝ ꯃꯇꯦꯛ ꯃꯇꯦꯛ ꯊꯥꯔꯛꯄꯅꯤꯅ ꯊꯥꯡꯒꯠꯄꯗꯣ ꯅꯨꯡꯉꯥꯏꯇ꯭ꯔꯦ꯫ ꯚꯤꯗꯤꯑꯣꯗꯣ ꯉꯥꯏꯕ ꯇꯥꯔꯦ, ꯉꯥꯏꯃꯤꯟꯅꯁꯤ꯫ ꯒꯦꯠ ꯍꯥꯡꯗꯣꯛꯀꯦ꯫ ꯂꯨꯍꯣꯡꯕꯩ ꯚꯤꯗꯤꯑꯣꯗꯤ ꯑꯩꯁꯨ ꯉꯥꯏꯔꯤꯅꯤ ꯍꯧꯖꯤꯛ꯫ ꯃꯣꯏ ꯊꯣꯛꯈ꯭ꯔꯦ ꯍꯥꯏ, ꯒꯥꯔꯤ ꯃꯆꯥꯗꯅꯤꯅ ꯃꯣꯏ ꯍꯥꯟꯅ ꯆꯪꯉꯔꯅꯤ꯫ ꯉꯥꯏꯃꯤꯟꯅꯁꯤ꯫ ꯑꯩꯈꯣꯏꯒꯤ ꯕꯣꯔꯣꯏ ꯄꯥꯝꯕꯤꯁꯤꯗ ꯂꯩꯔꯦ꯫ ꯂꯧꯕꯨꯛ ꯂꯣꯝꯗꯁꯨ ꯍꯥꯏꯗꯅ ꯄꯥꯜꯂꯤ, ꯑꯗꯒꯤ ꯁꯪꯒꯣꯏꯔꯣꯝꯗꯁꯨ꯫ ꯑꯩꯒꯤ ꯕꯣꯔꯣꯏ ꯑꯆꯧꯕꯤ ꯖꯥꯠꯇꯨꯅꯤ꯫ ꯑꯗꯣ ꯍꯧꯖꯤꯛꯇꯤ ꯂꯣꯏꯁꯤꯜꯂꯛꯑꯦ꯫ ꯃꯣꯏ ꯂꯥꯛꯄ ꯌꯦꯡ ꯂꯩꯔꯦ꯫ ꯃꯣꯏ ꯊꯣꯛꯂꯛꯑꯦꯅ ꯍꯥꯏ꯫ ꯉꯁꯤꯗꯤ ꯂꯥꯛꯇꯣꯔꯦꯕ ꯑꯩꯈꯣꯏ ꯈꯨꯟꯒꯤ ꯃꯤ ꯂꯣꯏꯅ, ꯊꯪꯅꯕ ꯂꯩꯀꯥꯏꯒꯤ꯫ ꯑꯗꯨꯒ ꯑꯇꯩꯉꯩꯒꯤꯗꯤ ꯂꯥꯞꯄꯦ, ꯚꯥꯔꯃꯨꯅꯤꯒꯤ, ꯕꯝꯔꯥꯝꯄꯨꯔꯒꯤ꯫ ꯑꯗꯨꯅ ꯃꯣꯏꯅ ꯑꯇꯣꯞ ꯑꯇꯣꯞꯄ ꯁꯥꯏꯠꯇ ꯂꯩꯈ꯭ꯔꯦ ꯂꯣꯏꯅ꯫ ꯃꯥꯏ ꯃꯥꯏꯒꯤ ꯊꯕꯛ ꯆꯤꯟꯅꯅ ꯂꯩꯔꯦ ꯍꯧꯖꯤꯛ꯫ ꯑꯗꯨꯅ ꯂꯥꯛꯇꯦ, ꯎꯅꯕꯁꯨ ꯐꯪꯍꯧꯗꯦ꯫ ꯅꯍꯥꯟ ꯂꯨꯍꯣꯡꯕ ꯅꯨꯃꯤꯠꯇꯁꯨ ꯐꯣꯇꯣ ꯑꯃꯠꯇ ꯀꯥꯞꯍꯧꯗꯦ, ꯑꯗꯨꯒꯤ ꯅꯨꯡꯉꯥꯏꯇꯦ ꯌꯥꯝꯅ꯫ ꯃꯦꯝ ꯌꯥꯝ ꯌꯥꯝꯅ ꯃꯤꯁ ꯇꯧꯏꯌꯦ꯫ ꯅꯣꯡꯃ ꯎꯅꯁꯤꯀꯣ꯫ ꯅꯣꯏꯁꯨ ꯚꯤꯗꯤꯑꯣꯁꯦ ꯌꯦꯡꯉꯅꯤ, ꯑꯩ ꯈꯪꯉꯦꯕ꯫ ꯅꯣꯏ ꯚꯤꯗꯤꯑꯣꯁꯦ ꯌꯦꯡꯉꯅꯤ꯫ ꯑꯗꯣ ꯅꯣꯡꯃ ꯎꯅꯁꯤ꯫ ꯅꯣꯏ ꯂꯥꯛꯄ ꯃꯇꯝꯗ ꯍꯥꯏꯔꯛꯎ꯫ ꯑꯩ ꯁꯤꯗ ꯈꯔꯅꯤ ꯂꯩꯈꯤꯅꯤ꯫ ꯁꯤꯒ ꯁꯨꯝ ꯍꯟꯗꯛ ꯊꯥꯁꯤꯃ ꯂꯩꯈꯤꯅꯤ꯫ ꯍꯟꯗꯛ ꯊꯥꯁꯤꯒꯤ ꯂꯣꯏꯔꯝꯗꯥꯏꯗ, ꯂꯥꯁ ꯋꯤꯛꯇ ꯍꯟꯕ ꯌꯥꯏ꯫ ꯑꯗꯣ ꯗꯦꯠꯀꯗꯤ ꯈꯪꯗꯦ꯫ 2:30ꯗ ꯂꯥꯛꯑꯣ ꯍꯥꯏꯕꯗꯨꯅ 3ꯒ ꯃꯤꯅꯤꯠ 52 ꯇꯥꯔꯦꯕꯁꯦ꯫ ꯀꯩꯗꯧꯔꯤꯅꯣ ꯈꯪꯗꯦꯕ꯫ ꯍꯜꯂꯣ꯫ ꯀꯥꯏꯗꯅꯣꯅꯦ ꯅꯣꯏ? ꯀꯥꯏꯗꯅꯣ ꯅꯣꯏ? ꯊꯣꯛꯂꯛꯑꯦ, ꯊꯣꯛꯂꯛꯑꯦ, ꯂꯩꯔꯝꯃꯣ꯫ ꯌꯧꯔꯦ꯫ ꯀꯥꯏ ꯌꯧꯔꯒꯦ? ꯅꯣꯏ ꯊꯣꯡꯒꯥꯟ꯫ ꯑꯣꯏ꯫ ꯂꯥꯛꯑꯣ, ꯂꯥꯛꯑꯣ, ꯂꯥꯏꯟ ꯕꯥꯏ ꯂꯥꯏꯟ꯫ ꯏꯀꯥꯏꯒꯟꯕꯗ ꯁꯤꯈꯤꯗꯣꯔꯦꯕ꯫ ꯏꯀꯥꯏꯕꯅ ꯁꯤꯔꯦ ꯍꯥꯏꯅ ꯇꯥꯏꯇꯜ ꯊꯝꯃꯁꯤꯔꯕ ꯑꯩ? ꯑꯩꯈꯣꯏ ꯈ꯭ꯔꯤꯁꯇꯤꯅꯥꯅꯤ꯫ ꯑꯩꯒꯤ ꯐꯥꯔꯁ ꯕ꯭ꯂꯣꯛꯇ ꯃꯥ ꯌꯥꯎꯕꯅꯤ, ꯏꯟꯇ꯭ꯔꯣ ꯇꯧꯃꯤꯟꯅꯕꯅꯤ, ꯏꯀꯥꯏ ꯏꯀꯥꯏꯅ꯫ ꯇꯧꯗꯦ ꯍꯥꯏꯔꯣ, ꯅꯪ ꯂꯥꯛꯇꯣꯏꯁꯤꯗꯤ꯫ ꯁꯤꯁꯦ, ꯍꯥꯎ꯫ ꯏꯟꯇ꯭ꯔꯣ ꯇꯧꯕꯩ ꯑꯩꯈꯣꯏꯅꯤ ꯇꯧꯈꯤꯕꯗꯣ꯫ ꯑꯩꯈꯣꯏꯅꯤ ꯇꯧꯈꯤꯕꯩꯗꯣ꯫ ꯁꯣꯝꯗ ꯌꯦꯡꯉꯨꯅꯦ, ꯏꯀꯥꯏꯕꯗ ꯇꯧꯔꯤ ꯌꯦꯡꯉꯨ꯫ ꯑꯌꯥ, ꯑꯣꯏ, ꯅꯪ ꯁꯣꯝꯗ ꯌꯦꯡꯉꯨꯅꯦ, ꯃꯌꯥꯡ ꯀꯪꯉ ꯃꯥꯅꯦ꯫ ꯀꯪꯗꯦ꯫ ꯌꯦꯡꯒꯦ? ꯈꯔ ꯀꯪꯊꯔꯦ꯫ ꯀꯪꯗꯦ꯫ ꯈꯪꯗꯦ, ꯈꯔ ꯀꯪꯕ ꯑꯗꯨꯃꯥꯏꯅ ꯇꯧꯋꯦ꯫ ꯅꯍꯥꯔꯣꯜ ꯒ꯭ꯔꯨꯞꯅꯤ ꯑꯩꯈꯣꯏ꯫ ꯆꯪꯉꯁꯤ ꯂꯥꯛꯑꯣ꯫ ꯁꯤꯅ ꯑꯩꯈꯣꯏ ꯏꯅꯥꯎꯄꯤ, ꯏꯅꯥꯎꯄꯤ ꯃꯁꯝꯗꯤ ꯐꯕꯅꯤ ꯌꯥꯝꯅ꯫ ꯁꯣꯝꯗ ꯌꯦꯡ, ꯑꯝꯇ ꯌꯦꯡꯍꯜꯂꯣ꯫ ꯐꯝꯃꯨꯅꯦ ꯐꯖꯅ꯫ ꯃꯥꯏ ꯃꯁꯝꯁꯦ ꯑꯃꯨꯛ ꯍꯦꯟꯅ ꯁꯥꯡꯊꯔꯝꯃꯦ꯫ ꯑꯣ, ꯉꯥꯏꯈꯣ, ꯑꯩ ꯐꯖꯅ ꯊꯝꯒꯦ꯫ ꯃꯥꯏ ꯃꯁꯝꯁꯦ ꯂꯨꯝꯁꯨ ꯂꯨꯝꯃꯤꯗꯨꯕꯒꯤ ꯑꯩꯈꯣꯏꯒꯤ ꯑꯀꯦꯟꯕ ꯑꯗꯒꯤ ꯑꯗꯨꯒ ꯀꯩꯝ ꯂꯩꯇꯦ꯫ ꯊꯥꯎ ꯇꯩꯗ꯭ꯔꯁꯨ ꯌꯥꯔꯦ ꯃꯥꯏꯁꯦ꯫ ꯑꯗꯨ ꯁꯤ ꯃꯁꯝꯁꯦ ꯌꯦꯡꯉꯨꯅꯦ, ꯁꯤ ꯃꯅꯝ꯫ ꯇꯤꯡꯁꯨ ꯇꯤꯡꯉꯤ꯫ ꯌꯥꯝ ꯐꯖꯩ꯫ ꯉꯥꯏꯈꯣ, ꯑꯩ ꯐꯖꯅ ꯅꯝꯃꯛꯀꯦ꯫ ꯁꯤꯈꯩ ꯎꯗꯦ꯫ ꯁꯤꯗ ꯂꯩꯔꯦ꯫ ꯈ꯭ꯋꯥꯡꯗꯣ ꯈꯔ ꯇꯤꯡꯉꯨ ꯏꯕꯦꯝꯃ꯫ ꯆꯞ ꯇꯤꯡꯉꯣ, ꯑꯩꯅ ꯍꯅꯨꯕꯤ ꯑꯗꯨꯃꯥꯏꯅ ꯀꯣꯟꯊꯔꯦ꯫ ꯂꯩꯌꯨ, ꯂꯩꯌꯨ꯫ ꯐꯖꯕꯅ꯫ ꯑꯩꯈꯣꯏ ꯏꯅꯥꯎꯄꯤꯅꯤꯁꯦ, ꯑꯩꯈꯣꯏ ꯆꯤꯆꯦꯒꯤ ꯃꯆꯟꯅꯨꯄꯤ, ꯑꯩꯈꯣꯏꯒꯤ ꯈ꯭ꯋꯥꯏ ꯑꯇꯣꯝꯕꯤꯅꯤ꯫ ꯁꯤꯗ ꯂꯩꯔꯦ ꯐꯣꯇꯣ꯫ ꯁ꯭ꯋꯥꯏꯐꯥꯎ ꯌꯧꯔꯝꯃꯦ꯫ ꯈ꯭ꯋꯥꯡ ꯌꯧꯔꯨꯔꯦ꯫ ꯑꯗꯨ ꯈ꯭ꯋꯥꯡꯗꯒꯤ ꯀꯛꯊꯠꯂꯤꯃꯤ ꯅꯠꯇ꯭ꯔꯥ? ꯑꯗꯨ ꯀꯛꯊꯠꯄꯁꯦ ꯀꯗꯥꯏ ꯀꯛꯈꯤꯅꯣ? ꯁꯤꯒ ꯌꯨꯝꯗ ꯂꯥꯛꯑꯒꯅ ꯃꯌꯥꯡ ꯑꯝꯗ ꯀꯛꯍꯜꯂꯦ꯫ ꯑꯩꯈꯣꯏ ꯅꯣꯏꯔꯁꯨ ꯃꯤ ꯆꯦꯛꯁꯤꯟꯅ ꯅꯣꯏꯕꯅꯤ, ꯐꯖꯕꯅꯤ ꯁꯦ꯫ ꯍꯣꯏ, ꯑꯩꯈꯣꯏꯒꯤ ꯐꯥꯔꯁ ꯚꯤꯗꯤꯑꯣ꯫ ꯏꯟꯇ꯭ꯔꯣ ꯇꯧꯕꯩ ꯃꯇꯥꯡ꯫ ꯏꯟꯇ꯭ꯔꯣ ꯇꯧꯕꯩ ꯀꯅꯥꯏ ꯕꯥꯔꯗꯦꯅꯣ? ꯃꯥꯏ ꯕꯥꯔꯗꯦ, ꯃꯥꯒꯤ꯫ ꯅ꯭ꯌꯨ ꯌꯔ ꯄꯥꯔꯇꯤ ꯑꯣꯏ ꯃꯥꯜꯂꯦ꯫ ꯅꯠꯇꯦ, ꯅ꯭ꯌꯨ ꯌꯔꯒꯤꯅꯤ꯫ ꯆꯨꯝꯃꯤ, ꯅ꯭ꯌꯨ ꯌꯔꯒꯤꯅꯤ ꯑꯩꯈꯣꯏꯒꯤꯗꯣ꯫ ꯅ꯭ꯌꯨ ꯌꯔꯗꯒꯤ ꯊꯥꯡꯒꯠꯈꯤꯕ꯫ ꯀꯩ ꯆꯥꯅꯤ? ꯆꯥ ꯂꯣꯜꯂꯛꯀꯗ꯭ꯔꯥ, ꯁꯪꯒꯣꯝ ꯅꯠꯇ꯭ꯔꯒ ꯑꯏꯪꯕ? ꯀꯩ ꯇꯧꯅꯤ? ꯇꯧꯗꯣꯏꯁꯦ ꯃꯣꯏ ꯑꯅꯤꯅ, ꯑꯩꯈꯣꯏ ꯑꯅꯤꯁꯤꯒ ꯐꯝꯅ ꯂꯩꯅꯕ꯫ ꯑꯏꯪꯕ ꯊꯛꯑꯒꯅꯦ, ꯁꯤ ꯆꯥꯔꯁꯦ꯫ ꯑꯩꯈꯣꯏ ꯑꯅꯤꯁꯤꯒ ꯐꯝꯅ ꯑꯩꯈꯣꯏꯅꯤ ꯃꯍꯥꯔꯥꯅꯤꯅꯦ ꯍꯧꯖꯤꯛ꯫ ꯑꯩꯈꯣꯏ ꯏꯅꯥꯎꯄꯤ ꯌꯥꯝ ꯅꯨꯡꯁꯤ ꯅꯨꯡꯁꯤꯕ ꯉꯥꯡꯕꯅꯦꯕ꯫ ꯑꯁꯤꯒꯤ ꯁꯤꯡꯊꯥꯅꯤꯡꯉꯥꯏ ꯂꯣꯏ ꯅꯥꯏꯔꯣꯏꯗꯅꯤ, ꯃꯥꯅ ꯍꯩꯇꯕ ꯊꯕꯛ ꯂꯩꯇ꯭ꯔꯦ꯫ ꯌꯥꯔꯦ꯫ ꯉꯁꯥꯏ ꯌꯦꯡꯉꯨꯅꯦ꯫ ꯀꯩ ꯀꯩ ꯂꯧꯔꯛꯏꯅꯣ ꯅꯪꯅ ꯃꯣꯏ ꯉꯁꯥꯏ ꯌꯦꯡꯉꯨꯅꯦ꯫ ꯑꯆꯥꯄꯣꯠꯁꯤꯡꯁꯦ? ꯀꯣꯡꯒ꯭ꯔꯦꯡ ꯉꯧꯕꯗꯣ꯫ ꯃꯥ ꯀꯣꯡꯒ꯭ꯔꯦꯡ ꯉꯧꯔ ꯈꯣꯠꯂ ꯂꯣꯏ ꯄꯨꯔꯦ꯫ ꯁꯤꯗ ꯂꯩꯔꯦ꯫ ꯌꯦꯡꯍꯟꯒꯦꯁꯦ ꯐꯖꯅ꯫ ꯐꯤꯡꯒꯔ ꯍꯧꯔꯦ꯫ ꯍꯥꯎꯔꯅꯤ ꯃꯅꯝ ꯅꯨꯡꯁꯤꯕꯅ꯫ ꯃꯤꯠ ꯃꯁꯂꯥ, ꯒꯔꯝ ꯃꯁꯂꯥ ꯍꯥꯄꯛꯇ꯭ꯔꯤ꯫ ꯁꯦ, ꯁꯤꯒ ꯂꯩꯌꯦ꯫ ꯂꯩꯕ꯭ꯔꯣ? ꯂꯩ, ꯂꯩ꯫ ꯆꯥꯏꯁꯟꯒꯦ꯫ ꯑꯩꯁꯨ ꯑꯩꯈꯣꯏ ꯌꯨꯝꯗ ꯆꯥꯗꯅ ꯊꯝꯃꯦ꯫ ꯁꯤꯅ ꯀꯩꯅꯣ? ꯃꯄꯥꯟꯗ ꯍꯥꯡꯗꯦ꯫ ꯁꯤꯡꯖꯨ꯫ ꯁꯤꯅ ꯄꯥꯐꯣꯔ꯫ ꯁꯤ ꯀꯩꯅꯣ? ꯍꯥꯎꯔꯅꯤ꯫ ꯑꯩ ꯄꯨꯔꯛꯀꯦ꯫ ꯑꯩꯈꯣꯏ ꯆꯥ ꯑꯁꯥꯕ ꯊꯛꯅꯤꯡꯕ꯭ꯔꯣ, ꯑꯏꯪꯕ ꯊꯛꯅꯤꯡꯕ꯭ꯔꯣ? ꯊꯛꯑꯣꯏꯁꯤꯕ? ꯊꯛꯑꯣꯏꯁꯦ ꯍꯥꯏꯔꯣ? ꯂꯩꯔꯝꯃꯣ, ꯑꯗꯨꯒ ꯑꯩ ꯄꯨꯔꯛꯀꯦ꯫ ꯐꯝꯃꯝꯃꯣ ꯃꯌꯥꯝ꯫ ꯍꯥ? ꯏꯁꯤꯡ ꯑꯁꯥꯕ? ꯂꯣꯛ ꯊꯨꯡꯕ꯭ꯔꯣ? ꯑꯣꯀꯦ, ꯂꯩꯔꯝꯃꯣ꯫ ꯃꯤꯃꯤ ꯁꯤꯡꯖꯨ, ꯑꯆꯥꯄꯣꯠꯁꯨ ꯂꯣꯏ ꯃꯤꯛꯁ ꯑꯣꯏꯔꯦ꯫ ꯆꯥꯃꯁꯁꯤꯒ ꯊꯝꯒꯦ꯫ ꯁꯤꯗ ꯏꯅꯥꯎꯅꯨꯄꯤꯅ ꯇꯣꯠꯂꯤ꯫ ꯅꯪ ꯇꯧꯔꯣ꯫ ꯍꯥꯎꯗꯣꯏꯅꯤ ꯍꯣꯔꯦꯟ꯫ ꯍꯥꯎꯗꯣꯏꯅꯤ꯫ ꯍꯧꯖꯤꯛ ꯃꯩ ꯇꯥꯗꯣꯔꯦ꯫ ꯃꯥꯁꯦ ꯁꯤꯗ ꯂꯩꯇꯦ, ꯃꯥꯁꯦ ꯑꯩꯒ ꯐꯥꯔꯁ ꯕ꯭ꯂꯣꯛ ꯅꯝꯃꯝꯃꯒ ꯀꯨꯏꯗ꯭ꯔꯦ, ꯗꯦꯜꯂꯤꯗ ꯑꯗꯨꯝ ꯆꯠꯈꯔꯦ꯫ ꯑꯗꯒꯤ ꯂꯨꯍꯣꯡꯕꯒꯤ ꯐꯤꯛꯁ ꯇꯥꯔꯒ ꯂꯥꯛꯄꯒꯤ ꯌꯥꯝꯅ ꯍꯣꯠꯅꯕꯅꯤ, ꯑꯗꯣ ꯉꯝꯗ꯭ꯔꯦ꯫ ꯉꯁꯤ ꯎꯅꯔꯦ꯫ ꯁꯤꯒ ꯂꯩꯔꯦ꯫ ꯎꯗ꯭ꯔꯦ ꯐꯖꯅ ꯁꯤꯁꯦ꯫ ꯁꯤꯒ ꯎꯇꯣꯡ ꯄꯥꯄꯔ ꯂꯩꯔꯦ, ꯁꯤꯗꯅ ꯆꯅꯝ ꯕꯣꯔꯥ, ꯇꯤꯜꯍꯧ ꯕꯣꯔꯥ, ꯑꯗꯩ ꯃꯤꯔꯤꯟꯗꯥ, ꯑꯗꯒꯤ ꯁꯤꯅ ꯀꯣꯡꯒ꯭ꯔꯦꯡ꯫ ꯀꯩꯅꯣ ꯀꯣꯡꯒ꯭ꯔꯦꯡ ꯄꯜꯂꯛꯀꯦ ꯇꯧꯔꯒ? ꯉꯁꯥꯏ ꯀꯣꯡꯒ꯭ꯔꯦꯡ ꯊꯝꯕꯗꯣ꯫ ꯊꯣꯛꯄꯅ꯫ ꯂꯥꯎꯔꯝꯃꯣ, ꯀꯔꯤ ꯂꯥꯎꯅꯤꯔꯥ? ꯀꯔꯤ ꯂꯥꯎꯁꯤ? ꯀꯔꯤ ꯂꯥꯎꯁꯤ? ꯌꯥꯝ ꯊꯤꯅ ꯂꯨꯍꯣꯡꯉꯗꯅ ꯄꯥꯔꯇꯤꯅꯤ ꯍꯥꯏꯔꯤꯕ꯫ ꯌꯥꯎꯁꯪ ꯌꯥꯎꯁꯜꯂꯦ ꯍꯥꯏꯒꯨꯝꯅ ꯌꯥꯎꯁꯪ꯫ ꯅꯪ ꯆꯪꯉꯣ ꯂꯥꯎ, ꯆꯥꯕ ꯂꯧꯕ ꯅꯨꯡꯉꯥꯏ꯫ ꯌꯥꯔꯦ꯫ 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 ꯃꯌꯥꯝ ꯑꯩꯈꯣꯏ ꯍꯧꯔꯒ ꯆꯥꯕꯁꯤꯗ ꯂꯩꯔꯦ꯫ ꯁꯤ ꯑꯩꯒꯤ ꯏꯃꯥꯟꯅꯕꯤ꯫ ꯕꯣꯔꯥꯁꯦ ꯁꯤꯗ ꯑꯁꯤꯅ ꯉꯁꯥꯏ ꯃꯌꯥꯝꯒꯤ ꯂꯥꯛꯑꯒꯁꯨ ꯌꯦꯡꯍꯟꯗꯔꯦ꯫ ꯁꯤꯅ ꯏꯅꯥꯎꯅꯨꯄꯤꯅꯤ, ꯃꯥꯒꯤ ꯄꯣꯛꯃꯤꯟꯅꯕ꯫ ꯑꯗꯨ ꯁꯤꯁꯨ ꯏꯅꯥꯎꯅꯨꯄꯤ, ꯑꯩꯈꯣꯏ ꯆꯤꯆꯦ ꯃꯆꯟꯅꯨꯄꯤ꯫ ꯌꯦꯡꯉꯨꯅꯦ ꯑꯝꯇꯗꯤ꯫ ꯑꯩꯅ ꯏꯟꯇ꯭ꯔꯣ ꯄꯤꯔꯤ ꯑꯃꯅ ꯏꯀꯥꯏꯃꯟꯒꯤꯅ ꯁꯨꯃꯥꯏ ꯁꯨꯃꯥꯏꯅ ꯇꯧ ꯂꯩꯔꯤꯁꯦ꯫ ꯀꯔꯤ, ꯁꯤ ꯏꯅꯥꯎꯅꯨꯄꯤ ꯍꯥꯏꯅꯕ꯭ꯔꯣ? ꯑꯩ ꯏꯆꯟꯅꯨꯄꯤ ꯊꯣꯛꯑꯗ꯭ꯔꯥ? ꯆꯤꯆꯦꯒꯤ ꯃꯆꯟꯅꯨꯄꯤ ꯑꯣꯏꯔꯅꯤ꯫ ꯑꯩꯈꯣꯏꯅ ꯃꯅꯥꯎ ꯄꯣꯛꯃꯤꯟꯅꯕꯗꯅ ꯃꯅꯥꯎꯅꯨꯄꯤ ꯅꯠꯇ꯭ꯔꯥ? ꯅꯤꯄꯥ ꯃꯌꯨꯝꯗꯅ ꯃꯆꯟꯅꯨꯄꯤ꯫ ꯑꯩꯒꯤ ꯏꯆꯟꯅꯨꯄꯤ꯫ ꯈꯪꯗꯦ꯫ ꯀꯩꯅꯣꯅꯤ꯫ ꯏꯆꯟꯅꯨꯄꯤ꯫ ꯏꯆꯟꯅꯨꯄꯤ꯫ ꯅꯅꯅꯤ ꯅꯅꯟ ꯂꯣꯏꯔꯦ꯫ ꯅꯅꯅꯤ ꯂꯣꯏꯔꯦ꯫ ꯍꯣꯏ, ꯏꯆꯟꯅꯨꯄꯤ ꯃꯩꯇꯩꯂꯣꯟꯗ ꯏꯆꯟꯅꯨꯄꯤ꯫ ꯍꯧꯔꯒꯦ ꯆꯥꯕ꯫ ꯊꯤꯕꯣꯡ ꯌꯥꯝ ꯂꯥꯎꯕꯅꯦ꯫ ꯊꯤꯕꯣꯡ ꯂꯥꯎꯕꯩ ꯆꯥꯡ꯫ ꯑꯩ ꯁꯃꯣꯁꯥ ꯅꯪ ꯁꯃꯣꯁꯥ ꯆꯥꯗꯣꯏꯔꯣ? ꯁꯃꯣꯁꯥ ꯆꯥꯎ꯫ ꯀꯅꯥ ꯀꯅꯥ ꯁꯃꯣꯁꯥ ꯆꯥꯗꯣꯏꯅꯣ? ꯅꯪ ꯌꯦꯟ ꯑꯃ ꯍꯣꯠꯂꯒ ꯁꯤꯗ ꯂꯩ, ꯅꯪ ꯌꯥꯝ ꯄꯥꯝꯃꯦ ꯍꯥꯏꯗꯣ꯫ ꯆꯥꯅꯗꯤ ꯑꯃꯨꯛ ꯑꯃ ꯈꯜꯂꯣ ꯅꯪ꯫ ꯑꯝꯇ ꯌꯦꯡꯉꯨ ꯇꯦꯁ, ꯅꯪ ꯍꯥꯎꯋꯤ ꯍꯥꯎꯇꯦ ꯍꯥꯏꯔꯛꯑꯣ꯫ ꯄꯨꯟꯅ ꯍꯦꯛ ꯆꯥꯊꯔꯁꯤ꯫ ꯁꯨꯝ ꯊꯝꯃꯣꯔꯥ ꯁꯥꯏꯠ ꯁꯥꯏꯠꯇ? ꯄꯦꯛꯀ ꯇꯧꯔꯝꯃꯗꯤ ꯂꯥꯎꯔꯝꯃꯗꯤ ꯍꯥꯎꯅꯤ꯫ ꯁꯤ ꯄꯨꯊꯣꯛꯑꯒ꯫ ꯁꯨꯊꯥꯗꯣ ꯈꯔ ꯌꯥꯝꯅ ꯍꯥꯞꯄꯝꯒꯗꯕꯅꯤ꯫ ꯑꯩ ꯁꯨꯊꯥ ꯈꯤꯇꯪ ꯍꯥꯞꯄꯦ, ꯁꯨꯊꯥ ꯌꯥꯝ ꯆꯥꯕ ꯐꯠꯇꯦ ꯍꯥꯏ꯫ ꯃꯁꯥꯗꯨꯗꯤ ꯐꯠꯇꯦ, ꯑꯗꯨꯗꯨꯅ ꯑꯩꯅ ꯌꯥꯝ ꯆꯥꯕ ꯐꯠꯇꯦ꯫ ꯑꯩꯅ ꯅꯪ ꯀꯦꯌꯔ ꯇꯧꯕꯤꯔꯤꯅꯦ ꯈꯪꯉꯕ? ꯅꯪ ꯂꯣꯏꯅ ꯀꯦꯌꯔ ꯇꯧꯅ ꯇꯧꯅꯤ꯫ ꯑꯩꯅ ꯅꯪꯁꯦ ꯀꯌꯥꯝ ꯅꯨꯡꯁꯤ ꯈꯪꯕ꯭ꯔꯥ? ꯃꯥꯒꯤ ꯑꯃꯨꯛ ꯍꯥꯏꯔꯛꯀꯦ꯫ ꯑꯁꯤꯁꯦ ꯇꯧꯕꯗ ꯑꯩꯒꯤ ꯃꯄꯤ ꯕꯥꯜꯇꯤꯟ ꯑꯅꯤ ꯊꯣꯛꯈ꯭ꯔꯦ꯫ ꯁꯤꯁꯦ, ꯃꯄꯤꯗꯨꯅ, ꯃꯥꯅ ꯀꯩ ꯍꯥꯏꯕ? ꯅꯪꯅ ꯇꯧꯕꯤ ꯍꯥꯏꯔꯛꯏꯕ꯫ ꯃꯥꯅ ꯆꯀꯥ ꯆꯀꯥꯁꯨ ꯄꯥꯝꯗꯦ, ꯀꯨꯞꯅ ꯁꯣꯏꯕꯗꯣ ꯄꯥꯝꯃꯤ ꯍꯥꯏꯕꯁꯦ꯫ ꯑꯗꯨꯒꯗꯤ ꯀꯨꯞꯅ ꯁꯣꯏꯕꯗꯨꯒꯗꯤ ꯂꯣꯏꯔꯦ꯫ ꯀꯞꯄꯁꯤꯗꯤ ꯑꯩꯅ ꯑꯝꯇ꯫ ꯁꯤꯗꯤ ꯀꯣꯝꯂꯥꯁꯦ ꯀꯃꯥꯏꯅ ꯐꯥꯔꯦ ꯅꯪ ꯈꯪꯕ꯭ꯔꯥ? ꯑꯩ ꯈꯪꯕ꯭ꯔꯥ? ꯌꯦꯡ ꯌꯦꯡ ꯐꯥꯔꯦ ꯌꯦꯡꯉꯨꯗ꯭ꯔꯥ? ꯃꯥꯅ ꯍꯤꯞꯄ ꯍꯤꯞꯄꯒ ꯊꯣꯔꯃꯥ ꯊꯣꯔꯃꯥ ꯑꯣꯜꯂꯒ ꯀꯣꯝꯂꯦꯟ ꯐꯥꯕꯤꯔꯛꯄꯗꯣ꯫ ꯑꯣ, ꯁꯤꯅ ꯍꯪꯆꯥꯡ꯫ ꯃꯣꯏ ꯑꯅꯤꯗꯣ ꯁꯤ ꯌꯦꯡꯉꯨꯅꯦ꯫ ꯑꯩꯗꯤ ꯑꯁꯤꯗ ꯇꯣꯡꯕꯒꯤ ꯑꯩꯅ ꯁꯣꯏꯔꯛꯏ ꯃꯌꯥꯝꯗꯨꯗꯤ꯫ ꯀꯅꯥꯅ ꯇꯧꯔꯤꯅꯣ? ꯆꯅꯝ ꯀꯩꯀꯥ ꯁꯦꯝꯕꯤꯔꯛꯏꯅꯦ ꯃꯥꯅ꯫ ꯍꯥꯎꯕ꯭ꯔꯥ? ꯀꯣꯝꯂꯦꯟ ꯈꯨꯍꯥꯎ ꯑꯃ꯫ ꯅꯪ ꯍꯩꯅꯗꯦ ꯍꯥꯏꯔꯣ? ꯉꯁꯤ ꯆꯥꯅꯤ꯫ ꯉꯁꯤ ꯍꯥꯎ꯫ ꯑꯣ, ꯑꯩ ꯃꯤꯠ ꯃꯁꯥꯂꯥ ꯂꯧꯔꯛꯀꯦ꯫ ꯀꯥꯏꯗ ꯑꯃꯨꯛ? ꯆꯥꯔꯣꯏ, ꯑꯩ ꯍꯩꯅꯗꯦ꯫ ꯉꯁꯤ ꯆꯥꯏꯁꯦ ꯍꯥꯎꯋꯦ ꯌꯥꯝꯅ꯫ ꯁꯤꯡ ꯆꯥꯔ ꯀꯩꯝ ꯇꯧꯔꯣꯏ꯫ ꯅꯪ ꯐꯅ ꯌꯥꯝ ꯂꯧꯔꯝꯃꯤꯅꯦ ꯑꯗꯨꯗꯤ꯫ ꯀꯩꯅꯣꯅꯦ, ꯂꯨꯍꯣꯡꯕ ꯂꯥꯛꯑꯝꯃꯒ ꯐꯅ ꯌꯥꯝ ꯂꯧꯔꯝꯃꯦꯅꯦ꯫ ꯅꯪ ꯁꯤꯁꯦ ꯐꯖꯔꯝꯃꯦꯕ꯫ ꯁꯤ ꯂꯨꯍꯣꯡꯕꯩ ꯃꯃꯥꯡꯗꯩꯅꯤꯅꯦ꯫ ꯁꯤꯃꯗꯤ ꯂꯣꯏꯔꯦꯀꯣ, ꯁꯤꯗ ꯌꯦꯡꯉꯨꯗꯤ꯫ ꯃꯃꯥꯡꯗ ꯃꯌꯥꯝ ꯂꯥꯛꯑꯝꯃꯕꯅꯤ, ꯃꯣꯏꯅ ꯎꯔꯝꯗꯕ ꯌꯥꯏ꯫ ꯃꯣꯏ ꯍꯪꯉ ꯂꯥꯛꯑ ꯃꯥ ꯀꯥꯏꯗ ꯎꯗꯣꯔꯤꯒꯦ? ꯑꯩꯒꯨꯝꯕ ꯁꯥꯏꯖ ꯑꯩ ꯂꯨꯍꯣꯡꯕꯗ ꯃꯥꯅ ꯈ꯭ꯋꯥꯏꯗꯒꯤ ꯄꯣꯁ ꯇꯥꯈꯤ ꯍꯥꯏꯅ ꯀꯦꯃꯦꯔꯥꯃꯦꯟꯅꯁꯨ ꯍꯥꯏꯔꯝꯃꯤ꯫ ꯄꯣꯁ ꯇꯥꯒꯦ ꯄꯩꯁꯥ ꯇꯤꯡꯅꯕ꯫ ꯑꯗꯩ ꯆꯪꯉꯤꯉꯩꯗꯒꯤ ꯌꯥꯝ ꯍꯥꯏꯗꯤ ꯑꯃꯨꯛꯁꯨ ꯃꯥꯁꯨ ꯃꯦꯀꯞ ꯑꯥꯔꯇꯤꯁ ꯇꯧꯔꯒ ꯑꯗꯨꯒꯨꯝꯕ ꯃꯦꯀꯞ ꯑꯥꯔꯇꯤꯁ ꯇꯧꯔ ꯑꯗꯨꯝꯅ ꯀꯦꯍꯟꯕꯒꯤ ꯐꯖꯩ꯫ ꯅꯪ ꯂꯥꯛꯑꯝꯃꯗꯤꯅꯦ, ꯃꯧ ꯁꯦꯟꯅꯕꯒꯤ ꯅꯪ ꯍꯥꯏꯒꯦ ꯇꯧꯔꯤꯅꯦ꯫ ꯃꯧ ꯁꯦꯟꯅꯕꯤꯅꯕ ꯃꯤꯗꯣ, ꯂꯩꯁꯥꯕꯤꯗꯣ꯫ ꯏꯃꯥꯟꯅꯕꯤ ꯑꯃꯁꯨ ꯃꯥꯏꯁꯨ ꯂꯨꯍꯣꯡꯕ꯫ ꯃꯥꯒꯤꯅ ꯅꯪꯒꯤꯅ ꯇꯥꯡ 24꯫ ꯀꯌꯥꯗꯅꯣ ꯅꯪꯒꯤꯗꯣ? 23꯫ 23꯫ ꯃꯥꯏꯅ 24, 25꯫ ꯃꯣꯏꯗꯤ ꯃꯨꯁꯂꯤꯝꯅꯤꯅ ꯑꯅꯤ ꯇꯧꯋꯦꯕ꯫ ꯃꯩꯇꯩ ꯄꯥꯉꯜꯗ꯫ ꯂꯨꯍꯤ꯫ ꯌꯥꯝ ꯉꯧꯃꯜꯂ ꯃꯥꯜꯂꯦ꯫ ꯗꯦꯜꯂꯤꯒꯤ ꯐꯣꯔꯦꯅꯔ ꯃꯥꯜꯂꯦ꯫ ꯌꯥꯝ ꯉꯧꯃꯜꯂ ꯃꯥꯜꯂꯦ꯫ ꯈꯣꯡꯖꯩꯁꯦ ꯍꯥꯎꯔꯦ꯫ ꯍꯥꯟꯅꯗꯩꯁꯨ ꯉꯧꯕꯒ ꯑꯃꯨꯛ ꯍꯦꯟꯅ ꯉꯧꯊꯣꯛꯑ ꯃꯥꯜꯂꯦ꯫ ꯃꯨꯁꯜꯂꯛꯏꯅꯦ ꯁꯤ ꯂꯥꯛꯄ ꯀꯥꯟꯗ꯫ ꯁꯤꯗ ꯂꯥꯛꯄꯗ ꯃꯣꯏꯗꯤ ꯃꯨꯁꯜꯂꯝꯃꯅꯤ ꯑꯩ ꯈꯪꯉꯦ꯫ ꯉꯧꯊꯣꯔꯛꯄꯅꯦ꯫ ꯅꯨꯡꯊꯤꯜꯗꯒ ꯈꯔ ꯑꯝꯇ ꯂꯩꯕ ꯑꯗꯨꯝ ꯉꯧꯕꯅꯦ꯫ ꯅꯪ ꯉꯧꯔꯦ꯫ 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 ꯍꯥꯟꯅꯩ ꯀꯨꯆꯨꯗꯨꯗꯤ ꯑꯗꯨꯝ꯫ ꯉꯧꯔꯦ ꯑꯃꯨꯛ ꯆꯠꯄꯗ ꯊꯣꯛꯂꯛꯑꯦ ꯑꯝꯇ꯫ ꯏꯃꯥꯏ ꯄꯦꯝꯃ꯫ ꯁꯤꯃꯛꯇꯤ꯫ ꯉꯧꯔꯦ ꯑꯗꯨꯝ ꯉꯧꯔꯦ ꯑꯗꯨꯝ꯫ ꯀꯩꯗꯧꯔꯦ, ꯅ꯭ꯌꯨ ꯂꯨꯛ ꯑꯃ ꯂꯥꯛꯏꯅꯦ꯫ ꯑꯩꯒꯤꯁꯨ ꯅ꯭ꯌꯨ ꯂꯨꯛ ꯂꯥꯛꯄꯅꯦ꯫ ꯆꯤꯌꯔꯁ꯫ ꯍꯩ, ꯆꯤꯌꯔꯁ ꯍꯥꯏꯔꯒ ꯈꯤꯇꯪ ꯊꯛꯀꯗꯕꯗꯣ ꯂꯣꯏ ꯊꯛꯇꯣꯏꯅꯦ꯫ ꯇꯥꯔꯛꯀꯅꯤꯅꯦ ꯃꯁꯤ꯫ ꯀ꯭ꯔꯣꯛ ꯀ꯭ꯔꯣꯛ ꯍꯥꯏꯅ ꯌꯥꯎꯋꯦ꯫ ꯈꯣꯡꯅꯥꯡ ꯉꯁꯥꯏ ꯁꯥꯏ ꯔꯣꯁ ꯂꯩ꯫ ꯍꯥꯎꯕꯅꯤ꯫ ꯑꯩ ꯀꯥꯎ ꯀꯥꯎ ꯉꯁꯥꯏ ꯇꯥꯗꯣꯏꯅꯦ꯫ ꯅꯠꯇꯦ, ꯉꯁꯥꯏ ꯇꯥꯕꯗ ꯅꯨꯡꯉꯥꯏꯇꯦ ꯌꯥꯝꯅ꯫ ꯅꯍꯥꯟꯗ ꯄꯨꯖꯥꯗ ꯃꯁꯥꯗꯣ ꯄꯨꯔꯥ ꯈꯤꯡꯉꯦ ꯈꯣꯠꯂꯦ꯫ ꯑꯁ, ꯑꯩ ꯉꯝꯗ꯭ꯔꯦꯗ꯫ ꯃꯕꯨꯛꯁꯦ ꯌꯥꯗ꯭ꯔꯦ, ꯑꯩ ꯈꯣꯡ ꯍꯥꯝꯒꯦ꯫ ꯀꯩꯗꯧꯔꯦ? ꯁꯦꯝꯈꯤꯕ? ꯅꯣꯛꯆꯔꯦ, ꯍꯥꯏꯔꯦ, ꯃꯕꯥ꯫ ꯀꯗꯥꯏꯅꯣ ꯊꯤꯕꯤꯌꯣꯔꯥ? ꯑꯃ ꯈꯪꯉꯦ, ꯂꯥꯁ ꯇꯧ ꯆꯠꯈ꯭ꯔꯦ꯫ ꯁꯤꯡꯖꯨꯅ ꯏꯪꯊꯔꯛꯑꯦ ꯃꯥꯒꯤ꯫ ꯈꯔ ꯐꯩꯅ ꯐꯪꯉꯦ꯫ ꯐꯣꯟ ꯇꯧꯔꯛꯀꯅꯤ, ꯀꯅꯥ ꯇꯧꯔꯛꯇꯣꯏꯅꯣ ꯈꯪꯗꯦ꯫ ꯑꯗꯨꯝ ꯆꯥꯕ ꯆꯥꯗꯕ ꯈꯥꯡꯗꯁꯨ ꯅꯣꯏꯌꯦꯕ꯫ ꯄꯨꯔꯛꯑꯣ, ꯄꯨꯔꯛꯑꯣ, ꯑꯗꯨꯅ ꯐ꯭ꯔꯤꯖꯇ ꯌꯥꯎꯕꯅꯤ꯫ ꯍꯧꯔꯝꯃꯤꯅꯦ ꯑꯗꯨꯗ꯫ ꯕꯣꯔꯥ ꯍꯧꯕꯗ ꯍꯥꯎꯕꯅꯤ꯫ ꯂꯨꯞꯄ ꯂꯨꯞꯄꯒ꯫ ꯅꯪꯗꯤ ꯑꯗꯨꯃꯥꯏꯅ ꯈꯔ ꯍꯥꯏꯗꯦ, ꯑꯩꯗꯤ ꯁꯣꯏ ꯁꯣꯏ ꯇꯧꯕ ꯌꯥꯏ꯫ ꯌꯥꯏ꯫ ꯁꯥꯔ, ꯅꯪ ꯀꯣꯡꯒ꯭ꯔꯦꯡ ꯌꯥꯝ ꯊꯨꯝꯃꯦ꯫ ꯀꯣꯡꯒ꯭ꯔꯦꯡ ꯀꯅꯥ ꯄꯥꯏꯅꯣ? ꯑꯩꯅ꯫ ꯍꯤꯞꯄ ꯍꯤꯞꯄꯒ ꯊꯕꯛ ꯃꯥ ꯍꯤꯞꯄ ꯍꯤꯞꯄꯒ꯫ ꯀꯣꯏꯔꯦ ꯆꯥꯗ꯭ꯔꯣ? ꯆꯥꯗꯦ꯫ ꯀꯔꯤ? ꯀꯣꯏꯌꯦ꯫ ꯑꯩꯈꯣꯏꯁꯨ ꯖꯨꯒꯥꯏꯈꯨ, ꯊꯔꯣꯏ, ꯀꯣꯡꯒ꯭ꯔꯦꯡ ꯌꯥꯝ ꯄꯥꯝꯃꯤ꯫ ꯀꯣꯏꯌꯦ ꯆꯥꯗꯦ꯫ ꯃꯅꯤ ꯌꯥꯎꯔꯝꯕ꯭ꯔꯥ? ꯌꯥꯎꯔꯝꯗꯦ꯫ ꯗꯣꯀꯥ ꯇꯧꯔꯝꯃꯦ, ꯀꯥꯏꯔꯝꯃꯤꯄꯣꯠꯅꯤ꯫ ꯆꯦ ꯔꯕꯤ ꯌꯨꯝꯗ ꯂꯩꯕ ꯀꯨꯏꯔꯕꯣ? ꯗꯦꯠ 1ꯗ ꯂꯩꯕ꯫ ꯍꯥ? ꯗꯦꯠ 1ꯗ꯫ 1ꯗ꯫ ꯄꯔꯤꯈꯥ ꯂꯣꯏꯔ ꯂꯩꯔꯤꯅꯦ ꯑꯉꯥꯡꯒꯤ꯫ ꯃꯥ ꯐꯣꯟ ꯇꯧꯔꯛꯑꯦ꯫ ꯍꯥꯎꯗꯤ ꯍꯥꯎꯏ, ꯑꯗꯨꯝ ꯂꯣꯏꯁꯟꯈ꯭ꯔꯦ ꯁꯤꯡꯖꯨꯁꯦ꯫ ꯃꯣꯁꯥꯔꯤꯅꯦ꯫ ꯑꯩꯉꯣꯟꯗ ꯄꯤꯔꯝꯗ꯭ꯔꯤꯕ? ꯑꯌꯥ, ꯑꯣꯏ, ꯆꯨꯅꯤ ꯄꯤꯔꯝꯃꯤꯗꯨꯗꯤ꯫ ꯑꯦ, ꯑꯗꯨꯗꯤ ꯁꯤꯖꯤꯟꯅꯕ ꯅꯠꯇ꯭ꯔꯣ? ꯑꯣꯏ, ꯁꯤꯒ ꯃꯌꯥꯝ ꯂꯩꯕꯅꯦ ꯔꯨꯝꯗ꯫ ꯔꯨꯝꯗ, ꯔꯨꯝꯗ꯫ ꯌꯥꯔꯕꯣ? ꯑꯗꯨ ꯅꯈꯣꯏꯒꯤ ꯍꯪꯗꯣꯛꯏꯔꯣ? ꯍꯥꯂꯠ ꯈꯔꯥꯕ ꯍꯥꯏꯅ꯫ ꯑꯩ ꯏꯪꯍꯜꯂꯛꯄꯩꯅꯦ꯫ ꯑꯩ ꯉꯁꯤ ꯑꯣꯇꯨ ꯆꯥꯁꯜꯂꯨ꯫ ꯍꯤꯗꯥꯛꯁꯨ ꯍꯥꯏꯗꯦ꯫ ꯌꯥꯔꯦ, ꯑꯣꯇꯨꯗꯣ ꯀꯥꯟꯅꯗꯦ ꯑꯝꯇ꯫ ꯀꯩ ꯀꯥꯟꯅꯩ? ꯑꯣꯇꯨꯗꯨꯅ ꯈ꯭ꯋꯥꯏꯗꯩ ꯄꯋꯥꯔ ꯀꯜꯂꯤꯅꯦ ꯇꯥꯔꯛꯄꯗ꯫ ꯑꯣꯇꯨꯗ ꯀꯩꯅꯣ ꯃꯦꯁꯦꯖ ꯀꯩꯅꯣ ꯂꯥꯛꯑꯦ꯫ ꯀꯝꯄꯦꯅꯤ ꯃꯦꯁꯦꯖ ꯃꯥꯜꯂꯦ꯫ ꯅꯣꯏ ꯂꯨꯍꯣꯡꯕ ꯌꯥꯝ ꯄꯨꯔꯕ? ꯃꯤꯁꯤꯡꯁꯦ ꯃꯐꯝ ꯃꯐꯝ ꯆꯠꯈ꯭ꯔꯦ ꯉꯣ꯫ ꯑꯅꯤꯁꯤꯗ ꯉꯥꯏꯔꯦ ꯂꯩꯍꯧꯔꯤꯁꯦ꯫ ꯅꯪ ꯑꯝꯇ ꯁꯤꯗ ꯊꯝꯃꯨ꯫ Bye, everyone. ꯑꯩꯈꯣꯏꯒꯤ ꯆꯥꯕꯒꯤ ꯂꯣꯏꯔꯦ꯫ ꯈꯥꯂꯤ ꯑꯣꯏ, ꯃꯣꯔꯣꯛ ꯁꯥꯔꯁꯨ ꯁꯥꯅ ꯑꯃꯈꯛꯇꯤ ꯉꯁꯤ ꯃꯥꯏꯅꯥꯁꯁꯨ ꯇꯧꯈ꯭ꯔꯦ꯫ ꯑꯗꯣ ꯃꯥ ꯐꯃꯨꯡꯗ ꯆꯠꯈ꯭ꯔꯦꯕ, ꯆꯥꯕ ꯂꯣꯏꯔꯦ꯫ ꯑꯩꯈꯣꯏ ꯂꯣꯏꯔꯦ ꯆꯥꯕ, ꯑꯩꯈꯣꯏ ꯑꯅꯤꯅ꯫ ꯑꯩꯈꯣꯏꯅ ꯂꯣꯏ ꯕꯣꯂꯥꯏ꯫ ꯑꯩꯈꯣꯏ ꯑꯅꯤꯅ ꯂꯣꯏꯁꯤꯟꯈꯔꯦ ꯉꯁꯤ꯫ ꯃꯣꯔꯣꯛ ꯁꯥꯔꯁꯨ ꯍꯥꯎꯋꯦ꯫ ꯂꯣꯏꯔꯦ ꯃꯌꯥꯝ, ꯍꯧꯖꯤꯛ ꯄꯨꯈ꯭ꯔꯤꯔꯣꯝꯗ ꯀꯣꯏꯕ ꯃꯇꯝꯗ ꯌꯦꯡꯍꯜꯂꯛꯀꯦ꯫ ꯈꯨꯠꯇꯣ ꯁꯥꯕꯣꯟ ꯍꯥꯝꯃꯨꯁꯤ꯫ ꯕꯥꯏ ꯕꯥꯏ ꯇꯧꯔꯣ꯫ ꯐꯖꯔꯦ, ꯐꯖꯔꯦ꯫ ꯍꯧꯖꯤꯛꯀꯤ ꯕꯥꯏ ꯕꯥꯏ꯫ ꯁꯤꯗ ꯀꯣꯏꯕ ꯊꯣꯛꯂꯛꯏ꯫ ꯑꯩꯈꯣꯏ ꯑꯆꯥꯄꯣꯠ ꯆꯥꯕ ꯂꯣꯏꯔꯦ꯫ ꯁꯤꯗ ꯕꯟꯗ꯭ꯔꯥꯄꯨꯔ ꯂꯧꯕꯨꯛ꯫ ꯑꯩꯈꯣꯏꯒꯤꯁꯤꯅꯦ ꯊꯥꯕꯜ ꯆꯣꯡꯕꯗꯤ ꯐꯖꯅꯤꯗꯣ, ꯍꯟꯗꯛ ꯆꯣꯡꯅꯔꯣꯏꯗ꯭ꯔꯥ ꯈꯪꯗꯦ꯫ ꯁꯤꯒ ꯊꯝꯕ ꯌꯥꯅꯤ꯫ ꯅꯪ ꯑꯗꯨꯒ ꯊꯝꯃꯤꯔꯥ? ꯁꯤꯒ ꯊꯝꯕ ꯌꯥꯏꯌꯦ꯫ ꯑꯩꯒꯤ ꯑꯣꯏ ꯌꯦꯡꯉꯨꯅꯦ꯫ ꯑꯣꯏ ꯁꯦꯅꯥꯎꯅꯦ꯫ ꯑꯩꯅ ꯚꯤꯗꯤꯑꯣ ꯂꯧꯔꯤꯗꯨꯒ ꯁꯣꯝꯗ꯫ ꯏꯊꯥꯅꯨꯡꯗ ꯆꯦꯟꯅ ꯀꯣꯟꯁꯤꯜꯂꯒ ꯃꯥꯂꯪꯁꯥ ꯍꯨꯝꯁꯨ ꯅꯥꯟꯊꯣꯛꯀꯦꯀꯣ꯫ ꯃꯣꯔꯣꯛꯀ ꯍꯥꯠꯇꯣꯛꯀꯅꯤꯀꯣ ꯅꯪ꯫ ꯑꯍꯤꯡꯒꯤ ꯊꯥꯕꯜ ꯂꯝꯍꯦꯟꯕꯤꯗꯣ ꯑꯩꯅ ꯍꯦꯜꯂꯤ ꯅꯨꯄꯥꯗꯣ꯫ ꯐꯖꯗꯦ, ꯌꯥꯝꯅ ꯇꯜꯂꯦ꯫ ꯃꯁꯥ ꯌꯥꯝ ꯅꯣꯏꯔꯕꯣ? ꯑꯣꯏ, ꯉꯥꯏꯈꯣ, ꯑꯩꯈꯣꯏ ꯆꯥꯝꯅ ꯃꯁꯥ ꯅꯣꯏꯍꯜꯂꯤꯕ ꯑꯩꯁꯦ꯫ ꯌꯥꯗꯦ, ꯃꯤꯅ ꯑꯦꯛꯖꯥꯝꯅꯦ ꯍꯥꯏꯗꯤ ꯈꯔ ꯊꯕꯛꯇꯣ ꯁꯨꯍꯜꯂꯨꯗꯅ, ꯑꯗꯨ ꯅꯠꯇꯦ꯫ ꯃꯥꯅ ꯅꯨꯡꯁꯤꯔꯤꯅꯦ ꯍꯥꯏꯗꯅ ꯑꯩꯉꯣꯟꯗ ꯁꯨꯍꯟꯗꯦ꯫ ꯑꯩ ꯇꯧꯔꯨꯔꯦ꯫ ꯑꯩꯈꯣꯏꯒꯤꯁꯦ꯫ ꯑꯗꯨꯃꯥꯏꯅꯁꯨ ꯇꯧꯊꯣꯛꯎꯔꯦ꯫ ꯄꯨꯛ ꯌꯥꯗ꯭ꯔꯦ꯫ ꯐꯣꯇꯣ ꯈꯔ ꯀꯥꯞꯄꯁꯤ꯫ ꯃꯌꯥꯝ ꯑꯩꯈꯣꯏ ꯌꯥꯎꯁꯪꯗ ꯑꯩꯈꯣꯏꯒꯤ ꯀꯩ ꯀꯩ ꯇꯧꯕ ꯌꯦꯡꯍꯜꯂꯛꯀꯦ ꯀꯣꯟꯅ꯫ ꯍꯣꯏ, ꯆꯤꯡꯕꯤꯁꯤꯒꯅ ꯐꯖꯅ ꯃꯉꯥꯜ ꯇꯥꯏꯗꯨ꯫ ꯑꯩꯁꯦ ꯁꯨꯃꯥꯏꯅ ꯈꯔ ꯀꯣꯟꯅ ꯊꯝꯃꯤꯅ ꯌꯥꯗ꯭ꯔꯦ꯫ ꯆꯦ, ꯑꯩꯁꯨ ꯁꯤꯒ ꯈꯔꯅꯤ ꯂꯩꯈꯤꯅꯤ, ꯑꯗꯨꯒ ꯃꯈꯣꯏ ꯑꯩꯉꯣꯟꯗꯒꯤꯗꯤ ꯃꯥꯒꯤ ꯆꯦ ꯑꯃ ꯍꯥꯟꯅ ꯆꯠꯈꯤꯗꯣꯔꯦ, ꯑꯩꯒꯤ ꯕꯦꯁ ꯐ꯭ꯔꯦꯟꯗꯣ꯫ ꯑꯗꯨꯗꯨꯅ ꯃꯥ ꯆꯠꯇ꯭ꯔꯤꯉꯩꯗ ꯌꯥꯎꯁꯪꯁꯨ ꯍꯌꯦꯡ ꯇꯥꯡ 7ꯇꯒꯤ ꯍꯧꯔꯅꯤ, ꯑꯗꯨꯅ ꯃꯥ ꯆꯠꯇ꯭ꯔꯤꯉꯩ ꯃꯃꯥꯡꯗ ꯑꯩꯈꯣꯏꯒꯤ ꯄꯥꯔꯇꯤ ꯑꯃ ꯂꯩ꯫ ꯄꯥꯔꯇꯤꯗꯨꯒ ꯌꯥꯎꯁꯪ ꯃꯅꯨꯡꯅꯤꯅ ꯑꯩꯈꯣꯏꯁꯨ ꯀꯩ ꯀꯩ ꯇꯧꯕꯗꯣ ꯈꯟꯅꯔꯤ꯫ ꯅꯪ ꯍꯥꯏꯔꯣꯅ, ꯅꯪꯅ ꯍꯦꯟꯅ ꯈꯪꯉꯤꯗꯨꯗꯤ ꯀꯩ ꯀꯩ ꯇꯧꯅꯤ? ꯏꯈꯣꯂꯥ ꯆꯠꯂꯒ ꯄꯥꯔꯇꯤ ꯑꯝꯇꯪ ꯇꯧꯔꯨꯔꯁꯦ꯫ ꯑꯗꯨꯗꯤ ꯑꯩꯁꯨ ꯏꯕꯥꯏ ꯃꯁꯛ ꯎꯗ꯭ꯔꯤ, ꯑꯝꯇ ꯌꯦꯡꯖꯈꯤꯒꯦ꯫ ꯑꯣ, ꯏꯕꯥꯏꯔꯣ? ꯏꯕꯥꯏ ꯃꯁꯛ ꯏꯕꯥꯏꯒꯤ ꯎꯗ꯭ꯔꯤ꯫ ꯃꯇꯝ ꯂꯥꯛꯀꯅꯤ꯫ ꯏꯕꯥꯏ, ꯏꯕꯥꯏ ꯀꯔꯝ ꯀꯥꯟꯗ ꯂꯥꯛꯇꯣꯏꯅꯣ? ꯃꯁꯛ ꯑꯝꯇ ꯌꯦꯡꯖꯍꯧꯒꯦ꯫ ꯏꯕꯥꯏ ꯂꯥꯛꯑꯣ, ꯂꯥꯛꯑꯣ꯫ ꯏꯕꯥꯏ ꯃꯊꯪ ꯌꯥꯎꯁꯪꯗꯁꯨ ꯃꯥ ꯑꯃꯨꯛ ꯆꯠꯂꯨꯔ ꯂꯥꯛꯀꯅꯤ ꯍꯥꯏꯕꯅꯤ꯫ ꯂꯥꯛꯑꯒ ꯍꯌꯦꯡ ꯀꯣꯟꯅ ꯐꯪꯅꯍꯟꯒꯦ꯫ ꯑꯁ, ꯆꯠꯈꯤꯗꯣꯔꯦꯅꯦ ꯏꯆꯦꯁꯦ꯫ ꯑꯩ ꯑꯃꯨꯛ ꯄꯨꯔ ꯆꯠꯈꯤꯗ꯭ꯔꯣꯕ ꯅꯠꯇ꯭ꯔꯣ? ꯍꯧꯖꯤꯛ ꯆꯠꯈꯤꯔꯣꯏ, ꯆꯠꯈꯤꯔꯣꯏ꯫ ꯀꯣꯟꯅ ꯆꯠꯀꯅꯤ꯫ ꯒꯤꯃꯣ ꯃꯌꯥꯝ ꯂꯩꯌꯦ ꯁꯤꯗ, ꯆꯥꯕ ꯂꯥꯛꯑꯣ꯫ ꯑꯩꯅ ꯑꯣꯐꯔ ꯊꯥꯔꯤ꯫ ꯑꯃ ꯐꯣꯇꯣ ꯅꯝꯕꯒꯤ ꯀꯟꯅ ꯚ꯭ꯌꯨ ꯊꯤꯔꯤꯌꯦ꯫ ꯂꯤꯔꯒꯅꯦ꯫ ꯍꯤꯗꯨ ꯁꯤꯗꯁꯨ ꯘꯤ ꯃꯣꯔꯣꯛ ꯂꯩꯔꯦ, ꯁꯤꯗꯁꯨ ꯂꯩꯔꯦ꯫ ꯑꯁ, ꯈꯨꯖꯥꯝ ꯑꯃꯅꯦ ꯘꯤ ꯃꯣꯔꯣꯛꯁꯦ, ꯌꯥꯝ ꯐꯅꯁꯨ ꯍꯧꯋꯦ꯫ ꯁꯤꯗꯁꯨ ꯂꯩꯔꯦ꯫ ꯑꯁ, ꯂꯨꯁꯤꯡ ꯑꯃꯁꯨ ꯄꯥꯜꯂꯤ꯫ ꯁꯤꯁꯨ ꯘꯤ ꯃꯣꯔꯣꯛ ꯅꯠꯇ꯭ꯔꯣ? ꯑꯁ, ꯈꯨꯐꯖꯁꯦ ꯌꯦꯡꯉꯣ꯫ ꯆꯥꯎꯗ꯭ꯔꯥ? ꯑꯗꯨ ꯁꯤꯗꯁꯨ ꯂꯩꯔꯦ꯫ ꯐꯖꯔꯦ꯫ ꯁꯤꯗ ꯑꯃ ꯐꯣꯇꯣ ꯅꯝꯃꯤ ꯀꯟꯅ꯫ ꯁꯤꯗꯁꯨ ꯂꯩꯔꯦ ꯘꯤ ꯃꯣꯔꯣꯛ ꯑꯃ ꯍꯦꯛꯏ꯫ ꯑꯩꯈꯣꯏ ꯆꯦ ꯍꯦꯛꯏꯗꯨ꯫ ꯑꯩꯈꯣꯏ ꯏꯃꯥꯟꯅꯕꯤꯁꯦ ꯘꯤ ꯃꯣꯔꯣꯛ ꯌꯥꯝ ꯄꯥꯝꯖꯕ ꯏꯃꯥꯟꯅꯕꯤꯅꯤ꯫ ꯃꯁꯛ ꯌꯦꯡꯒꯦꯗꯤ꯫ ꯁꯖꯤꯟ ꯅꯧꯊꯔꯦ꯫ ꯑꯩ ꯌꯦꯡꯍꯟꯗꯦ ꯉꯁꯥꯏꯗꯒꯤ꯫ ꯃꯥ ꯃꯁꯛꯁꯦ ꯐꯖꯃꯟꯅ ꯌꯦꯡꯍꯟꯕ ꯏꯀꯥꯏ ꯍꯥꯏ꯫ ꯑꯩ ꯑꯂꯤꯕ ꯈꯜꯂꯤꯅꯦ ꯑꯩꯁꯦ꯫ ꯆꯠꯈꯤꯗꯣꯔꯦ꯫ ꯀꯔꯤ ꯀꯩꯅꯣ ꯍꯥꯞꯄꯤꯔꯤꯁꯦ? ꯑꯣꯏ, ꯘꯤ ꯃꯣꯔꯣꯛ ꯍꯧꯖꯤꯛ ꯂꯣꯏꯁꯤꯜꯂꯦ꯫ ꯅꯧꯔ ꯀꯩꯅꯣ ꯇꯧꯔꯒ ꯂꯤꯁꯜꯂ ꯄꯤꯖꯔꯛꯀꯅꯤ꯫ ꯃꯊꯪ ꯄꯤꯔꯛꯈꯤꯁꯅꯨ꯫ ꯊꯥ ꯐꯖꯕꯅ꯫ ꯑꯗꯨꯁꯨ ꯍꯥꯞꯆꯟꯈ꯭ꯔꯣꯔꯥ ꯗꯤꯛꯀꯤꯗ? ꯑꯩꯈꯣꯏ ꯆꯠꯂꯝꯗꯥꯏꯒꯤ꯫ ꯕꯥꯏ ꯕꯥꯏ꯫ ꯕꯥꯏ ꯕꯥꯏ꯫ ꯕꯥꯏ ꯕꯥꯏ, ꯒꯨꯗ ꯅꯥꯏꯠ꯫ ꯌꯥꯡꯅ ꯎꯅꯁꯤ ꯃꯊꯪ ꯑꯃꯨꯛ꯫ ꯅꯦ ꯆꯠꯂꯦ꯫ ꯑꯃꯝꯕꯗ ꯎꯍꯟꯕꯗꯤ ꯀꯥꯏꯗꯦ, ꯁꯤ ꯎꯔꯕꯣ? ꯍꯣꯏ, ꯗ꯭ꯔꯥꯏꯚꯔ, ꯒꯥꯔꯤ ꯑꯗꯨꯝ ꯊꯧ ꯂꯥꯎꯗꯅ꯫ ꯊꯧꯒꯦ ꯂꯥꯎ꯫ ꯗ꯭ꯔꯥꯏꯚꯔ ꯐꯖꯅ ꯍꯩꯔꯕꯣꯁꯦ? ꯅꯍꯥꯟ ꯖꯨꯡꯗꯦ ꯇꯧꯕꯗꯣ, ꯖꯨꯡꯗ꯭ꯔꯕꯣ ꯑꯃꯕꯣ? ꯑꯩꯅ ꯑꯃꯨꯛ ꯍꯩꯖꯅ ꯍꯩꯖꯅ ꯃꯃꯥꯏ ꯊꯤꯖꯈ꯭ꯔꯖꯥꯠꯅꯤ ꯃꯁꯤꯅ꯫ ꯊꯧꯕꯤꯒꯦ ꯂꯥꯎ, ꯑꯃꯨꯛ ꯍꯦꯟꯖꯜꯂꯨꯔꯦ ꯀꯥꯏꯗ꯫ ꯊꯧꯅꯔꯦ ꯂꯣꯏꯅ꯫ ꯐꯖꯅ ꯐꯖꯅ ꯆꯠꯂꯨꯀꯣ, ꯉꯥꯎꯁꯤꯟꯅꯅꯨ꯫ ꯂꯩꯁꯥꯕꯤ ꯑꯅꯤ ꯌꯥꯎꯔꯤ꯫ ꯑꯣꯏ꯫ ꯕꯥꯏ ꯕꯥꯏ, ꯕꯥꯏ ꯕꯥꯏ꯫ ꯏꯃꯥꯟꯅꯕꯤ ꯌꯥꯝ ꯂꯨꯇꯤꯅꯤ ꯍꯥꯏꯕꯗꯣ ꯁꯦ ꯑꯉꯥꯡ ꯑꯣꯏꯕꯒꯤ꯫ ꯕꯦꯁ ꯐ꯭ꯔꯦꯟ꯫ ꯆꯤꯡꯂꯦꯝꯕꯤ ꯀꯧꯏꯁꯦ꯫ ꯅꯨꯡꯉꯥꯏꯇꯦ꯫ ꯆꯤꯡꯂꯦꯝꯕꯤꯅꯤ ꯑꯩꯈꯣꯏꯒꯤ, ꯑꯗꯩ ꯁꯤꯅ ꯑꯩꯈꯣꯏ ꯈ꯭ꯔꯤꯁꯇꯤꯅꯥ ꯏꯅꯥꯎꯄꯤꯅꯤꯁꯦ ꯅꯨꯡꯁꯤꯕꯗ ꯃꯥꯏ ꯄꯣꯛꯃꯤꯟꯅꯕ꯫ ꯂꯨꯍꯣꯡ ꯌꯥꯎ ꯐꯪꯗ꯭ꯔꯕꯅꯤꯅ ꯍꯧꯖꯤꯛ ꯂꯥꯛꯏꯕ꯫ ꯀꯣ? ꯂꯥꯛꯀꯅꯤ, ꯑꯩꯁꯨ ꯂꯥꯛꯀꯅꯤ꯫ ꯅꯪ ꯀꯔꯤꯒꯤ ꯂꯥꯛꯀꯅꯤ? ꯑꯣ, ꯅꯪꯅ ꯈꯔ ꯊꯦꯡꯅ ꯂꯨꯍꯣꯡꯉꯒ ꯌꯥꯡꯅ ꯂꯨꯍꯣꯡꯊꯣꯛꯈ꯭ꯔꯒ ꯑꯩꯅ꯫ ꯅꯪꯒꯤ ꯑꯦꯀꯥꯎꯟꯇ ꯂꯩꯕ꯭ꯔꯥ? ꯁꯤ ꯆꯥꯔꯣꯏ ꯆꯧꯁꯦ꯫ ꯑꯩ ꯀꯩꯅꯣ ꯇꯧꯔꯤꯁꯦ꯫ ꯑꯩ ꯚꯤꯗꯤꯑꯣ ꯂꯧꯔꯤꯅꯤꯅꯦ ꯀꯩꯅꯣꯁꯤꯅ꯫ ꯅꯪ ꯀꯅꯥꯒꯤꯅꯣ? ꯆꯥꯔꯣꯏ ꯆꯧꯗ꯭ꯔꯣ? ꯅꯆꯥꯅꯨꯄꯥ ꯑꯇꯣꯝꯕꯒꯤ ꯑꯣꯏꯔꯝꯒꯅꯤ꯫ ꯇꯦꯟꯅ ꯀꯪꯉꯤꯉꯥꯏꯅ ꯁꯥꯁꯦ ꯁꯨꯃꯥꯏꯅ ꯇꯧꯔ ꯐꯥꯗꯠꯈ꯭ꯔꯦ ꯕꯣꯝ ꯃꯑꯣꯡꯗ꯫ ꯅꯪꯅ ꯁꯥꯡꯉꯛꯏꯔꯣ ꯑꯗꯨꯒ? ꯑꯗꯩ ꯁꯤ ꯁꯥꯡꯉꯦ, ꯁꯥꯏꯐꯥꯎ ꯁꯥꯡꯉꯨꯔꯦ ꯑꯃꯨꯛꯀ ꯑꯃꯨꯛ꯫ ꯑꯗꯨꯗꯩ ꯑꯃꯨꯛ ꯁꯤ ꯅꯥꯀꯟꯗ꯫ ꯅꯪꯁꯦ ꯀꯔꯝꯕ ꯃꯇꯝꯗ ꯀꯛꯎꯔꯤꯅꯣ ꯍꯥꯏꯁꯦ? ꯑꯩ ꯗꯦꯜꯂꯤ ꯌꯧꯕ ꯈꯔꯅꯤ ꯂꯩꯕ ꯀꯛꯈ꯭ꯔꯦ꯫ ꯃꯥꯏ ꯃꯁꯝ ꯌꯥꯝꯅ ꯁꯤ ꯌꯧꯔꯨꯔꯃꯤꯁꯦ꯫ ꯁꯤ ꯌꯧꯔ ꯁꯤ ꯌꯧꯔ ꯆꯠꯈꯤꯗꯣ꯫ ꯑꯗꯨ ꯍꯦꯜꯂꯦ, ꯁꯥꯏꯐꯥꯎ ꯌꯧꯔꯨꯕ꯫ ꯑꯗꯨ ꯑꯗꯨ ꯑꯁꯤꯁꯦ ꯁꯤꯗ ꯁꯥꯏ ꯌꯧꯔꯛꯄꯗ, ꯅꯠꯇꯦ, ꯁꯥꯏꯐꯥꯎ ꯀꯛꯈ꯭ꯔꯤꯅꯦ꯫ 800꯫ ꯆꯥꯇ꯭ꯔꯨꯛꯂ ꯀꯌꯥꯅꯣ ꯑꯗꯨꯃꯥꯏꯅ ꯂꯧꯈ꯭ꯔꯦ꯫ ꯑꯩ ꯀꯩꯅꯣ ꯀꯔꯤ, ꯅꯪ ꯑꯁꯝ ꯑꯁꯥꯡꯕꯗꯨꯗꯤ ꯀꯥꯏ ꯊꯝꯃꯤꯕꯗꯨꯒ? ꯑꯥꯗ ꯄꯥꯔꯂꯔꯗ ꯂꯩꯍꯧꯔꯦꯅ꯫ ꯄꯤꯊꯣꯛꯑꯝꯃꯦ꯫ ꯒꯤꯐꯅꯤꯅꯦ ꯄꯨꯔꯥ꯫ ꯉꯥꯡꯗ꯭ꯔꯥ ꯄꯄꯥꯅ? ꯍꯥꯏ, ꯃꯣꯏ ꯀꯩ꯫ ꯑꯗꯨ ꯌꯥꯎꯍꯜꯂꯛꯀꯅꯨꯃꯦ꯫ ꯀꯣꯡꯒ꯭ꯔꯦꯡ꯫ ꯀꯣꯡꯒ꯭ꯔꯦꯡ꯫ ꯌꯦꯡꯉꯨꯅꯦ, ꯍꯣꯏ꯫ ꯀꯣꯡꯒ꯭ꯔꯦꯡ ꯈꯨꯟꯕꯗ ꯀꯅꯥꯅ ꯍꯤꯞꯄ ꯈꯨꯟꯒꯦꯕ? ꯍꯣꯏ꯫ ꯀꯣꯡꯒ꯭ꯔꯦꯡ ꯈꯨꯜꯂꯨꯔꯣ, ꯏꯔꯣꯏꯔꯨꯔꯣ꯫ ꯁꯤꯁꯨ ꯚꯤꯗꯤꯑꯣ ꯅꯝꯗꯦ ꯑꯩꯉꯣꯟꯗ ꯉꯥꯡꯕ ꯌꯥꯝ꯫ ꯀꯣꯡꯒ꯭ꯔꯦꯡꯁꯨ ꯈꯨꯜꯂꯦ꯫ ꯋꯥꯎ꯫ ꯊꯔꯣꯏꯁꯨ ꯈꯨꯜꯂꯦ ꯑꯩꯈꯣꯏꯁꯦ ꯌꯥꯝꯅ꯫ ꯚꯤꯗꯤꯑꯣ ꯅꯝꯗꯦ꯫ ꯑꯌꯥ, ꯀꯣꯡꯒ꯭ꯔꯦꯡꯁꯨ ꯃꯄꯥꯟ ꯃꯄꯥꯟꯗ ꯂꯩꯅꯤ ꯃꯌꯥꯝ꯫ ꯃꯄꯥꯟ ꯃꯄꯥꯟꯗ꯫ ꯃꯄꯥꯟꯗꯩꯗꯅꯤ ꯈꯨꯜꯂꯛꯏꯁꯦ꯫ ꯑꯁꯤꯅꯅꯦ ꯅꯪ ꯃꯄꯥꯟꯗ ꯍꯤꯞꯄꯤꯁꯦ꯫ ꯑꯩ ꯈꯜꯂꯤ꯫ ꯑꯁꯤꯒꯤ ꯑꯣꯜꯂꯛꯄꯅ ꯁꯣꯝ ꯁꯥꯏꯐꯥꯎ ꯆꯠꯂ ꯆꯠꯂ ꯑꯣꯜꯂꯤꯅꯤ꯫ ꯑꯣ, ꯑꯗꯨꯅꯤ ꯑꯩꯅ ꯄꯨꯈ꯭ꯔꯤꯗ ꯍꯨꯟꯒꯅ ꯄꯨꯊꯔꯝꯃꯅꯤ ꯌꯦꯡꯉꯣ ꯍꯥꯏꯅ ꯍꯥꯏꯔꯒ꯫ ꯌꯥꯗꯦꯕ꯫ ꯐꯅ ꯌꯥꯝꯃꯤꯅꯦ꯫ ꯀꯣꯡꯒ꯭ꯔꯦꯡ ꯌꯥꯝ ꯇꯥꯔꯝꯃꯤ ꯃꯥꯏꯁꯤꯗꯤ꯫ ꯃꯌꯥꯝ ꯈꯨꯟꯅꯗꯣꯏꯅꯤ, ꯀꯤꯅ ꯇꯧꯔꯤꯅꯤ꯫ ꯅꯪ ꯆꯥꯝꯕꯗꯁꯨ ꯋꯥꯔꯝꯒꯅꯤ ꯃꯥꯏꯁꯦ, ꯀꯩꯅꯣ꯫ ꯕ꯭ꯔꯁꯅ ꯇꯩꯔꯤꯅꯤ꯫ ꯇꯩꯔꯤꯅꯤ꯫ ꯍꯣꯏꯅꯦ꯫ ꯕ꯭ꯔꯁꯅ ꯇꯩꯔꯗꯤ ꯋꯥꯔꯝꯒꯅꯤ ꯃꯥꯒꯤ ꯀꯩ ꯍꯥꯏ? ꯂꯥꯏꯅꯥ ꯍꯥꯏꯕ꯭ꯔꯥ? ꯑꯗꯨ ꯁꯤ ꯂꯦꯜꯂꯦ꯫ ꯐꯣꯂꯤ, ꯐꯣꯂꯤ꯫ ꯑꯗꯨ ꯌꯦꯡꯉꯨꯁꯦ꯫ ꯁꯤ ꯂꯦꯜꯂꯦ, ꯁꯤ ꯂꯦꯜꯂꯦ, ꯁꯤ ꯂꯦꯜꯂꯦ꯫ ꯂꯦꯜꯂꯦ꯫ ꯅꯪꯒꯤꯗꯣ ꯅꯥꯀꯤꯟ ꯆꯤꯡꯕꯅ ꯅꯥꯛꯃꯅꯤ ꯍꯥꯏꯌꯦ꯫ ꯅꯨꯡꯁꯤꯃꯟ꯫ ꯑꯣ, ꯃꯅꯤ ꯑꯝꯇꯪ ꯈꯨꯜꯍꯧꯒꯦ ꯀꯥꯏ ꯄꯣꯅꯦ ꯑꯩꯅ꯫ ꯀꯣꯡꯒ꯭ꯔꯦꯡꯁꯨ ꯈꯨꯜꯂꯦ, ꯊꯔꯣꯏꯁꯨ ꯈꯨꯜꯂꯦ ꯑꯩꯈꯣꯏꯁꯦ ꯌꯥꯝꯅ꯫ ꯚꯤꯗꯤꯑꯣ ꯅꯝꯗꯕꯒꯤ ꯏꯁꯧ ꯂꯥꯡꯉꯦ ꯑꯩꯉꯣꯟꯗ꯫ ꯂꯣꯏꯈꯔꯦ ꯍꯥꯜꯂꯛ꯫ ꯁꯤꯒ ꯂꯪꯉꯧꯅꯦ꯫ ꯀꯣꯡꯒ꯭ꯔꯦꯡꯁꯦ ꯍꯣꯔꯦꯟ ꯊꯨꯒꯥꯏꯔ ꯃꯅꯤ ꯂꯧꯗꯣꯏꯅꯦ ꯑꯩꯅ꯫ ꯃꯅꯤ ꯅꯠꯇꯦꯅꯦ꯫ ꯃꯣꯇꯤ ꯌꯦꯡ꯫ ꯅꯪꯒꯤꯗꯣ ꯅꯥꯀꯤꯟ ꯆꯤꯡꯕꯅ ꯅꯥꯛꯃꯅꯤ ꯍꯥꯏꯔꯛꯏꯔꯥ? ꯁꯤꯗꯤ ꯃꯄꯥꯅꯤꯅꯦ꯫ ꯍꯨꯏꯁ, ꯃꯄꯥꯅꯤꯁꯦ꯫ ꯀꯣꯡꯒ꯭ꯔꯦꯡ ꯆꯥꯗꯣꯏꯔꯥ? ꯀꯣꯡꯒ꯭ꯔꯦꯡ ꯆꯥꯗꯣꯏꯅꯦ꯫ ꯈꯨꯜꯂꯣ, ꯑꯇꯩꯁꯨ ꯀꯣꯡꯒ꯭ꯔꯦꯡ꯫ ꯁꯤ ꯁꯣꯝꯗ꯫